ꯒꯨꯍꯥꯒꯤ ꯃꯃꯥꯏ ꯑꯗꯨꯒ ꯆꯞ ꯃꯥꯟꯅꯍꯜꯂꯤ꯫ ꯏꯁꯤꯡꯗꯣ ꯂꯁꯤ, ꯑꯗꯨꯒꯨꯝꯂꯕ ꯊꯧꯔꯤꯗꯨ ꯄꯥꯏꯔꯒ ꯒꯨꯍꯥꯒꯤ ꯃꯅꯨꯡꯗ ꯊꯥꯊꯔꯒ ꯆꯤꯡꯈꯠꯍꯟꯗꯦ꯫ ꯍꯦꯛꯇ ꯑꯗꯨꯒꯨꯝꯂꯕ ꯃꯊꯛ ꯑꯗꯨꯗꯒꯤ ꯁꯣꯛꯍꯜꯂꯒ ꯑꯩ ꯊꯣꯛꯏ꯫ ꯑꯩ ꯍꯦꯛ ꯆꯠꯈꯤꯕꯒ ꯑꯩꯒꯤ ꯇꯨꯡꯗ ꯂꯥꯛꯂꯤꯕꯤ ꯅꯨꯄꯤꯁꯤꯡ ꯑꯗꯣ ꯃꯗꯨꯅ ꯍꯥꯏꯔꯤꯕ ꯒꯨꯍꯥ ꯑꯗꯨꯗ ꯆꯪꯁꯤꯟꯕ ꯃꯇꯝꯗ ꯏꯁꯤꯡꯗꯣ ꯖꯔ ꯂꯥꯎꯅ ꯅꯦꯝꯊꯈꯤ, ꯊꯧꯔꯤ ꯄꯥꯏꯔꯒ ꯃꯈꯥꯗ ꯕꯥꯜꯇꯤꯟ ꯊꯥꯊꯔꯒ ꯏꯁꯤꯡꯗꯣ ꯆꯤꯡꯈꯠꯄ ꯃꯊꯧ ꯇꯥꯏ꯫ ꯍꯥꯏꯔꯤꯕ ꯃꯑꯣꯡ ꯑꯁꯤꯗ ꯑꯩꯉꯣꯟꯗ ꯑꯣꯏ ꯍꯥꯏꯕꯗ ꯑꯕꯨ ꯇꯥꯂꯤꯕ ꯈꯪꯉꯦ, ꯑꯣ, ꯃꯍꯥꯛꯀꯤ ꯄꯨꯛꯇ ꯅꯥꯎ ꯄꯨꯔꯤꯕ ꯑꯉꯥꯡ ꯑꯁꯦ ꯃꯁꯤꯒꯤ ꯕꯔꯀꯠꯇꯒꯤ, ꯃꯁꯤꯒꯤ ꯐꯖꯤꯂꯠꯇꯒꯤꯅꯤ ꯃꯍꯥꯛꯉꯣꯟꯗ ꯑꯣꯏꯔꯤꯕ ꯍꯥꯂꯠꯁꯦ ꯍꯥꯏꯅ ꯉꯁꯥꯏꯒꯤ ꯑꯕꯨ ꯇꯥꯂꯤꯕ ꯇꯨꯃꯤꯟꯅ ꯂꯩꯈ꯭ꯔꯦ꯫ ꯑꯥꯈꯤꯔ ꯑꯥꯃꯤꯅꯥ ꯊꯥ ꯀꯨꯝ ꯁꯨꯖꯜꯂꯛꯂꯦ꯫ ꯁꯤꯒꯤ ꯃꯃꯥꯡꯗ ꯅꯣꯡꯃ ꯃꯥꯅ ꯃꯥꯒꯤ ꯃꯃꯥꯟꯅꯕꯤꯁꯤꯡꯗ ꯍꯥꯏ, "ꯑꯩ ꯏꯃꯥꯟꯅꯕꯤꯁꯤꯡ, ꯑꯩꯅ ꯃꯪꯗ ꯃꯑꯣꯡ ꯃꯑꯣꯡꯒꯤ ꯐꯖ ꯐꯖꯕ ꯄꯣꯠꯂꯝ ꯀꯌꯥꯒꯨꯝꯕ ꯑꯃ ꯎꯏ꯫ ꯅꯈꯣꯏꯁꯨ ꯅꯥꯎꯄꯨꯕ ꯃꯇꯝꯗ ꯃꯑꯣꯡ ꯑꯁꯤꯒꯨꯝꯅ ꯇꯧꯕ꯭ꯔꯥ?" ꯑꯥꯃꯤꯅꯥꯅ ꯍꯪꯕꯗ, "ꯆꯨꯝꯃꯤ, ꯇꯧꯏ꯫ ꯑꯩ ꯑꯥꯃꯤꯅꯥ, ꯌꯣꯠꯀꯤ ꯁꯣꯔꯤ ꯁꯥꯎ, ꯁꯣꯔꯤꯗꯨ ꯁꯥꯔꯒ ꯅꯍꯥꯛ ꯁꯤꯌꯨ, ꯃꯪꯗ ꯀꯔꯤꯒꯨꯝꯕ ꯑꯃ ꯐꯥꯎꯕ ꯎꯔꯔꯣꯏꯗꯕꯅꯤ꯫ ꯂꯥꯏ ꯕꯨꯠ ꯗꯤꯌꯧꯒꯤ ꯑꯗꯨꯒꯨꯝꯂꯕ ꯅꯨꯡꯁꯤꯠ ꯂꯥꯛꯄꯗꯒꯤ ꯎꯔꯤꯕꯅꯤ꯫ ꯅꯍꯥꯛꯀꯤ ꯅꯆꯥꯗꯣ ꯃꯗꯨꯗ ꯐꯠꯇꯕ ꯅꯨꯡꯁꯤꯠ ꯆꯪꯈꯤꯅꯤ꯫ ꯌꯣꯠꯀꯤ ꯁꯣꯔꯤ ꯑꯃ ꯁꯥꯔꯒ ꯅꯍꯥꯛꯀꯤ ꯉꯛꯁꯝꯗ ꯊꯨ" ꯍꯥꯏꯅ ꯍꯥꯏꯕꯗꯒꯤ ꯉꯁꯥꯏꯒꯤ ꯃꯃꯥꯟꯅꯕꯤꯁꯤꯡꯅ ꯍꯥꯏꯕꯗꯣ ꯃꯗꯨꯒꯤ ꯃꯇꯨꯡ ꯏꯟꯅ ꯃꯥꯅ ꯁꯥꯍꯜꯂꯒ ꯃꯉꯛꯇ ꯁꯤꯕ ꯃꯇꯝꯗ ꯑꯍꯤꯡ ꯑꯗꯨꯃꯛꯇꯗ ꯌꯥꯝꯅ ꯃꯁꯛ ꯃꯇꯧ ꯐꯖꯔꯕ, ꯋꯥꯡ ꯆꯥꯎꯔꯕ ꯃꯤꯑꯣꯏ ꯑꯃ ꯂꯥꯛꯏ꯫ ꯂꯥꯛꯂꯒ ꯃꯥꯒꯤ ꯃꯃꯥꯡꯗ ꯂꯦꯞꯄꯤ꯫ ꯍꯪꯉꯤ ꯑꯥꯃꯤꯅꯥꯅ, "ꯅꯍꯥꯛ ꯀꯅꯥꯅꯣ?" ꯃꯇꯝ ꯑꯗꯨꯗ ꯅꯨꯄꯥ ꯑꯗꯨꯅ ꯄꯥꯎꯈꯨꯝ ꯄꯤꯔꯛꯏ, "ꯑꯩ ꯅꯪꯒꯤ ꯕꯥꯞ ꯗꯥꯗꯥ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅꯤ꯫ ꯑꯩ ꯅꯪꯒꯤ ꯕꯥꯞ ꯗꯥꯗꯥ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅꯤ" ꯍꯥꯏꯅ ꯄꯥꯎꯈꯨꯝ ꯄꯤ꯫ ꯀꯔꯤꯒꯤꯗꯃꯛꯇ ꯑꯩꯒꯤ ꯏꯅꯥꯛꯇ ꯂꯥꯛꯄꯅꯣ? ꯅꯪꯒꯤ ꯉꯛꯁꯝꯗ ꯌꯥꯜꯂꯤꯕ ꯑꯗꯨꯒꯨꯝꯂꯕ ꯁꯣꯔꯤꯗꯣ ꯃꯗꯨꯒꯤꯗꯃꯛꯇ ꯂꯥꯛꯄꯅꯤ꯫ ꯅꯪꯒꯤ ꯄꯨꯛꯇ ꯌꯥꯎꯔꯤꯕ ꯑꯉꯥꯡ ꯑꯗꯨꯗꯤ ꯑꯆꯝꯕ ꯃꯤ ꯅꯠꯇꯦ꯫ ꯃꯍꯥꯛ ꯊꯥꯔꯛꯀꯗꯕ ꯃꯔꯝꯗꯒꯤ ꯑꯩꯕꯨ ꯁꯦꯝꯈꯤꯕꯅꯤ꯫ ꯃꯍꯥꯛ ꯊꯥꯔꯛꯀꯗꯕ ꯃꯔꯝꯗꯒꯤ ꯅꯨꯃꯤꯠ ꯊꯥ ꯁꯦꯝꯈꯤꯕꯅꯤ꯫ ꯃꯍꯥꯛ ꯊꯥꯔꯛꯀꯗꯕ ꯃꯔꯝꯗꯒꯤ ꯖꯃꯤꯟ ꯑꯥꯁꯃꯥꯟ ꯁꯦꯝꯈꯤꯕꯅꯤ꯫ ꯑꯗꯨꯒꯨꯝꯂꯕ ꯑꯉꯥꯡ ꯑꯗꯨꯗꯤ ꯍꯛ ꯑꯃꯗꯤ ꯕꯥꯇꯤꯜ, ꯑꯔꯥꯟꯕ ꯑꯃꯗꯤ ꯑꯆꯨꯝꯕ, ꯃꯗꯨꯒꯤꯗꯨꯒꯤ ꯍꯤꯁꯥꯞ ꯌꯥꯝꯅ ꯇꯧꯕ ꯑꯉꯥꯡꯅꯤ꯫ ꯃꯍꯥꯛ ꯑꯗꯣ ꯃꯗꯨꯒꯤꯗꯨ ꯅꯪꯒꯤ ꯄꯨꯛꯇ ꯌꯥꯎꯔꯤꯕꯅꯤ꯫ ꯃꯔꯝ ꯑꯗꯨꯅ ꯅꯪꯅ ꯇꯧꯔꯤꯕ ꯊꯕꯛ ꯑꯗꯨꯗꯤ ꯁꯩꯇꯥꯟꯅ ꯇꯧꯒꯗꯕꯅꯤ ꯍꯥꯏꯅ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯃꯉꯛꯀꯤ ꯃꯥꯏꯀꯩꯗ ꯈꯨꯗꯣꯝꯕꯤꯅ ꯏꯁꯥꯔꯥ ꯇꯧꯕ ꯃꯇꯝꯗ ꯑꯜꯂꯥꯍꯒꯤ ꯍꯨꯀꯨꯝ, ꯉꯁꯥꯏꯒꯤ ꯁꯣꯔꯤꯗꯨ ꯇꯠꯂꯒ ꯖꯃꯤꯟꯗ ꯇꯥꯈꯤ꯫ ꯖꯃꯤꯟꯗ ꯇꯥꯔꯛꯄ ꯃꯇꯝꯗ ꯉꯁꯥꯏꯒꯤ ꯀꯅꯥꯅ? ꯑꯥꯃꯤꯅꯥꯅ ꯍꯥꯏꯕꯅꯤ, "ꯑꯦ ꯕꯨꯖꯨꯔꯨꯛ ꯋꯥꯂꯥ, ꯅꯪꯅ ꯀꯔꯤꯒꯤꯗꯃꯛꯇꯅꯣ ꯅꯥ ꯏꯟꯁꯥꯐ ꯇꯧꯔꯤꯕ?" ꯍꯥꯏꯅ ꯍꯥꯏꯔꯛꯄꯗ ꯏꯕ꯭ꯔꯥꯍꯤꯝꯅ ꯋꯥꯐꯝꯁꯤ ꯍꯥꯏꯔꯛꯈꯤꯕꯅꯤ, "ꯅꯥ ꯏꯟꯁꯥꯐ ꯅꯠꯇꯦ, ꯑꯩꯗꯤ ꯑꯆꯨꯝꯕ ꯇꯧꯕꯅꯤ꯫ ꯅꯪꯒꯤ ꯄꯨꯛꯇ ꯌꯥꯎꯔꯤꯕ ꯑꯉꯥꯡ ꯑꯗꯣ ꯃꯗꯨꯒꯤꯗꯨ ꯑꯐꯕ ꯐꯠꯇꯕ ꯌꯥꯝꯅ ꯈꯜ ꯑꯣꯟꯕ ꯃꯤꯑꯣꯏꯅꯤ꯫ ꯃꯔꯝ ꯑꯗꯨꯅ ꯅꯍꯥꯛꯅ ꯇꯧꯔꯤꯕꯗꯨ ꯑꯔꯥꯟꯕꯅꯤ, ꯑꯗꯨ ꯌꯥꯗꯦ, ꯃꯗꯨꯒꯤꯗꯃꯛꯇ ꯍꯥꯏꯕ ꯂꯥꯛꯄꯅꯤ" ꯍꯥꯏꯅ ꯍꯥꯏꯔꯝꯕꯗꯒꯤ ꯉꯁꯥꯏ ꯏꯕ꯭ꯔꯥꯍꯤꯝ ꯑꯂꯩꯍꯤ ꯁꯂꯥꯇꯨ ꯋꯁꯁꯂꯥꯝ ꯃꯥꯡꯈ꯭ꯔꯦ꯫ ꯑꯥꯈꯤꯔ ꯂꯥꯛꯑꯦ ꯑꯥꯃꯤꯅꯥ, ꯊꯥ ꯀꯨꯝ ꯁꯨꯔꯛꯂꯦ, ꯅꯨꯃꯤꯗꯥꯡꯒꯤ ꯃꯇꯝꯅꯤ꯫ ꯃꯍꯥꯛꯉꯣꯟꯗ ꯅꯥꯎꯌꯦꯛ ꯅꯥꯎꯊꯤꯟ ꯍꯧꯔꯛꯏ꯫ ꯍꯧꯔꯛꯄ ꯃꯇꯝꯗ ꯑꯥꯃꯤꯅꯥꯅ ꯌꯦꯡꯈꯤꯕꯗ ꯁꯪꯒꯣꯝ ꯒ꯭ꯂꯥꯁ ꯑꯃ ꯎꯏ꯫ ꯃꯗꯨꯒꯤꯗꯨ ꯆꯠꯂꯒ ꯃꯥꯅ ꯁꯪꯒꯣꯝ ꯒ꯭ꯂꯥꯁꯇꯨ ꯂꯧꯔꯒ ꯊꯛꯏ꯫ ꯊꯛꯄ ꯃꯇꯝꯗ ꯃꯍꯥꯛꯀꯤ ꯃꯁꯥꯗ ꯈꯖꯤꯛꯇꯪ ꯅꯥꯎꯌꯦꯛ ꯅꯥꯎꯊꯤꯟ ꯇꯧꯔꯛꯈꯤꯕꯗꯣ ꯀꯔꯤꯒꯨꯝꯕ ꯑꯃ ꯐꯥꯎꯕ ꯂꯩꯈꯤꯗ꯭ꯔꯦ꯫ ꯑꯥꯈꯤꯔ ꯑꯥꯃꯤꯅꯥꯅ ꯃꯥꯒꯤ ꯏꯃꯨꯡꯗ ꯊꯥꯎꯃꯩ ꯊꯥꯟꯅꯅꯕ ꯊꯥꯎ ꯂꯩꯇꯦ꯫ ꯊꯥꯎꯃꯩ ꯊꯥꯟꯅꯅꯕ ꯊꯥꯎ ꯂꯩꯇꯕꯗꯨ ꯃꯥꯅ ꯈꯜꯂꯤ, ꯂꯩꯀꯥꯏꯗꯒꯤ ꯄꯨꯔꯨꯁꯤꯔꯥ? ꯑꯗꯨꯕꯨ ꯑꯥꯃꯤꯅꯥ, ꯑꯩꯗꯤ ꯂꯥꯏꯔꯕꯤꯅꯤ, ꯑꯥꯃꯤꯅꯥ, ꯑꯩꯗꯤ ꯅꯨꯈ꯭ꯔꯥꯕꯤꯅꯤ, ꯑꯥꯃꯤꯅꯥ ꯑꯩꯉꯣꯟꯗ ꯊꯥꯎ ꯄꯤꯕ ꯇꯥꯔꯕꯗꯤ ꯃꯥꯗꯤ ꯅꯨꯈ꯭ꯔꯥꯕꯤ ꯑꯣꯏꯕꯅ, ꯂꯥꯏꯔꯕꯤ ꯑꯣꯏꯕꯅ ꯃꯔꯝ ꯑꯣꯏꯔꯒ ꯀꯣꯟꯅ ꯁꯤꯡꯂꯛꯄ ꯉꯝꯃꯣꯏ ꯈꯟꯗꯨꯅ ꯑꯥꯃꯤꯅꯥ ꯑꯩꯉꯣꯟꯗ ꯊꯥꯎ ꯄꯤꯔꯛꯈꯤꯗꯕ ꯌꯥꯏ꯫ ꯑꯩ ꯏꯀꯥꯏ ꯏꯀꯥꯏ ꯍꯜꯂꯛꯀꯅꯤ꯫ ꯃꯔꯝ ꯑꯗꯨꯅ ꯑꯩ ꯊꯥꯎ ꯄꯨꯕ ꯆꯠꯂꯔꯣꯏ, ꯑꯩ ꯊꯥꯎ ꯍꯥꯏꯔꯔꯣꯏ ꯍꯥꯏꯅ ꯑꯥꯃꯤꯅꯥ ꯂꯩ꯫ ꯑꯃꯨꯛꯀ ꯈꯜꯂꯤ ꯑꯥꯃꯤꯅꯥꯅ, ꯑꯩꯒꯤ ꯑꯗꯨꯒꯨꯝꯂꯕ ꯄꯨꯡꯁꯤꯡ ꯇꯥꯔꯤꯛ ꯑꯗꯨ ꯑꯉꯥꯡ ꯎꯅꯕꯒꯤ ꯃꯇꯝ ꯌꯧꯁꯤꯜꯂꯛꯂꯕꯅꯤꯅ ꯑꯩꯒꯤꯗꯃꯛꯇ ꯃꯥꯏꯕꯤ ꯑꯃ ꯍꯥꯏꯔꯨꯁꯤꯔꯥ, ꯅꯦꯛꯂꯨꯁꯤꯔꯥ ꯍꯥꯏꯅ ꯑꯥꯃꯤꯅꯥꯅ ꯈꯜꯂꯤ꯫ ꯑꯗꯨꯕꯨ ꯑꯥꯃꯤꯅꯥꯗꯤ ꯂꯥꯏꯔꯕꯤꯅꯤ, ꯑꯥꯃꯤꯅꯥꯗꯤ ꯅꯨꯈ꯭ꯔꯥꯕꯤꯅꯤ꯫ ꯃꯔꯝ ꯑꯗꯨꯅ ꯃꯍꯥꯛꯀꯤ ꯆꯕꯣꯛꯄꯗ ꯂꯨꯄꯥ ꯄꯩꯁꯥ ꯐꯪꯉꯣꯏ ꯈꯟꯗꯨꯅ ꯑꯗꯨꯒꯨꯝꯂꯕ ꯃꯥꯏꯕꯤꯁꯤꯡ ꯑꯗꯨ ꯂꯥꯛꯈꯤꯗꯕ ꯌꯥꯏ꯫ ꯑꯩ ꯀꯅꯥꯗꯁꯨ ꯍꯥꯏꯔꯔꯣꯏꯒꯦ, ꯑꯩ ꯀꯅꯥꯗꯁꯨ ꯇꯥꯛꯂꯔꯣꯏꯒꯦ ꯍꯥꯏꯅ ꯑꯥꯃꯤꯅꯥ ꯂꯩ, ꯑꯥꯃꯤꯅꯥ ꯂꯩ꯫ ꯑꯗꯨꯒꯨꯝꯂꯕ ꯁꯨꯕꯦ ꯁꯥꯗꯤꯛꯀꯤ ꯃꯇꯝ ꯑꯣꯏꯁꯤꯜꯂꯛꯂꯦ꯫ ꯑꯜꯂꯥꯍꯅ ꯍꯨꯀꯨꯝ ꯇꯧꯈꯔꯦ, ꯖꯟꯅꯠꯀꯤ ꯗꯔꯣꯒꯥꯗ, ꯖꯟꯅꯇꯨꯜ ꯐꯤꯔꯗꯧꯁꯀꯤ ꯗꯔꯋꯥꯖꯥ ꯈꯨꯗꯤꯡꯃꯛ ꯍꯥꯡꯗꯣꯛꯂꯣ, ꯖꯟꯅꯇꯨꯜ ꯐꯤꯔꯗꯧꯁꯀꯤ ꯊꯣꯡ ꯈꯨꯗꯤꯡꯃꯛ ꯍꯥꯡꯗꯣꯛꯂꯣ꯫ ꯑꯩ ꯗꯔꯣꯒꯥ, ꯑꯩ ꯖꯍꯟꯅꯝ, ꯑꯩ ꯖꯍꯟꯅꯝꯒꯤ ꯗꯔꯣꯒꯥ, ꯑꯩ ꯖꯍꯟꯅꯝꯒꯤ ꯗꯔꯕꯥꯟ, ꯅꯈꯣꯏ ꯖꯍꯟꯅꯝꯒꯤ ꯊꯣꯡ ꯈꯨꯗꯤꯡꯃꯛ ꯊꯤꯡꯖꯤꯜꯂꯨ, ꯖꯍꯟꯅꯝꯒꯤ ꯊꯣꯡ ꯈꯨꯗꯤꯡꯃꯛ ꯊꯤꯡꯖꯤꯜꯂꯨ꯫ ꯉꯁꯤꯗꯤ ꯑꯩꯒꯤ ꯍꯕꯤꯕ ꯗꯨꯅꯤꯌꯥꯗ ꯈꯣꯡꯁꯥꯟꯕ ꯅꯨꯃꯤꯠꯅꯤ꯫ ꯉꯁꯤꯗꯤ ꯑꯩꯒꯤ ꯍꯕꯤꯕ ꯗꯨꯅꯤꯌꯥꯗ ꯈꯣꯡꯁꯥꯟꯕ ꯅꯨꯃꯤꯠꯅꯤ꯫ ꯑꯩ ꯍꯥꯏꯅ ꯑꯜꯂꯥꯍꯅ ꯍꯨꯀꯨꯝ ꯇꯧꯈꯔꯦ꯫ ꯖꯟꯅꯇꯨꯜ ꯐꯤꯔꯗꯧꯁꯀꯤ ꯊꯣꯡꯁꯤꯡ ꯍꯥꯡꯗꯣꯛꯈꯔꯦ, ꯖꯍꯟꯅꯝꯒꯤ ꯊꯣꯡꯁꯤꯡ ꯂꯣꯟꯁꯤꯟꯈꯔꯦ꯫ ꯑꯃꯗꯤ ꯑꯥꯁꯤꯌꯥ, ꯕꯤꯕꯤ ꯃꯔꯤꯌꯝ ꯑꯃꯗꯤ ꯍꯨꯔ ꯈꯔ ꯀꯧꯁꯜꯂꯒ ꯖꯟꯅꯠꯇꯒꯤ ꯐꯤꯔꯣꯏ ꯂꯧ, ꯐꯤ ꯄꯤꯈꯔꯦ꯫ ꯑꯩ ꯑꯥꯁꯤꯌꯥ ꯆꯠꯂꯣ, ꯑꯩ ꯃꯔꯤꯌꯝ ꯆꯠꯂꯣ, ꯑꯩ ꯖꯟꯅꯠꯀꯤ ꯍꯨꯔ ꯆꯠꯂꯣ꯫ ꯉꯁꯤꯗꯤ ꯑꯩꯒꯤ ꯍꯕꯤꯕ ꯗꯨꯅꯤꯌꯥꯗ ꯈꯣꯡꯁꯥꯟꯕ ꯅꯨꯃꯤꯠꯅꯤ꯫ ꯑꯩꯒꯤ ꯍꯕꯤꯕ ꯗꯨꯅꯤꯌꯥꯗ ꯈꯣꯡꯁꯥꯟꯕ ꯅꯨꯃꯤꯠꯅꯤ꯫ ꯅꯈꯣꯏ ꯆꯠꯂꯣ, ꯅꯈꯣꯏ ꯆꯠꯂꯣ ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯥꯏꯕꯤ ꯑꯣꯏꯔꯨꯅꯕꯒꯤꯗꯃꯛꯇ ꯃꯔꯤꯌꯝ, ꯑꯥꯁꯤꯌꯥ ꯑꯃꯗꯤ ꯍꯨꯔ ꯈꯔ ꯂꯥꯛꯏ꯫ ꯑꯗꯨꯒꯨꯝꯂꯕꯤ ꯑꯥꯃꯤꯅꯥꯒꯤ ꯌꯨꯝ ꯌꯧꯔꯛꯄ ꯃꯇꯝꯗ ꯑꯥꯃꯤꯅꯥꯒꯤ ꯊꯣꯡꯗ ꯊꯤꯟꯕꯗ ꯑꯥꯃꯤꯅꯥꯅ ꯍꯥꯏꯔꯛꯏ, "ꯑꯣ, ꯀꯅꯥꯅꯣ ꯂꯥꯛꯂꯤꯕꯗꯨ? ꯊꯣꯡ ꯍꯥꯡꯂꯒ ꯑꯗꯨꯃꯛ ꯆꯪꯂꯛꯎ" ꯍꯥꯏꯅ ꯊꯣꯡ ꯍꯥꯡꯂꯒ ꯆꯪꯕ ꯃꯇꯝꯗ, ꯁꯨꯕꯍꯥꯅꯜꯂꯥꯍ, ꯁꯨꯕꯍꯥꯅꯜꯂꯥꯍ꯫ ꯁꯨꯕꯍꯥꯅꯜꯂꯥꯍ꯫ 14ꯅꯤꯒꯤ ꯊꯥꯖꯅ ꯏꯀꯥꯏꯖꯕ ꯑꯗꯨꯒꯨꯝꯂꯕ ꯃꯉꯥꯜ ꯑꯃ ꯄꯨꯔꯒ ꯑꯃꯤꯅꯥꯒꯤ ꯌꯨꯝ ꯑꯗꯨꯒꯤ ꯃꯅꯨꯡꯗ ꯄꯨꯝꯃꯝ ꯃꯝꯂꯝꯕꯗꯣ, ꯍꯥꯏꯔꯤꯕ ꯃꯤꯑꯣꯏꯁꯤꯡ ꯑꯗꯨ ꯆꯪꯁꯤꯜꯂꯛꯄ ꯃꯇꯝꯗ ꯄꯨꯡꯉꯥꯟ ꯉꯥꯟꯈ꯭ꯔꯦ꯫ ꯑꯗꯨꯒꯨꯝꯂꯕ ꯏꯃꯨꯡ ꯑꯗꯨ ꯑꯃꯤꯅꯥ ꯑꯉꯛꯄ ꯑꯃ ꯑꯣꯏ, ꯑꯀꯤꯕ ꯑꯃꯒ ꯏꯔꯣꯏꯅꯅ, "ꯅꯈꯣꯏꯕꯨ ꯀꯅꯥꯅꯣ?" ꯍꯥꯏꯅ ꯍꯪꯂꯛꯄ ꯃꯇꯝꯗ, ꯑꯁꯤ ꯃꯔꯤꯌꯝꯅ ꯍꯥꯏꯔꯛꯏ, "ꯑꯩ ꯃꯔꯤꯌꯝꯅꯤ, ꯑꯩ ꯑꯥꯁꯤꯌꯥꯅꯤ, ꯑꯩ ꯐꯤꯔꯥꯎꯟꯒꯤ ꯅꯨꯄꯤ ꯑꯥꯁꯤꯌꯥꯅꯤ꯫ ꯑꯩꯒꯤ ꯇꯨꯡꯗ ꯂꯦꯞꯂꯤꯕꯤ ꯅꯨꯄꯤꯁꯤꯅ ꯍꯖꯔꯠ ꯏꯁꯥ ꯑꯂꯩꯍꯤ ꯁꯂꯥꯇꯨ ꯋꯁꯁꯂꯥꯝꯒꯤ ꯃꯃꯥ ꯏꯕꯦꯝꯃ ꯃꯔꯤꯌꯝꯅꯤ꯫ ꯃꯍꯥꯛꯀꯤ ꯇꯨꯡꯗ ꯂꯦꯞꯂꯤꯕꯁꯤꯡ ꯑꯁꯤꯅ ꯖꯟꯅꯠꯀꯤ ꯍꯨꯔꯅꯤ, ꯅꯪꯒꯤ ꯃꯥꯏꯕꯤ ꯑꯣꯏꯔꯨꯅꯕꯒꯤꯗꯃꯛꯇ ꯑꯜꯂꯥꯍꯅ ꯊꯥꯔꯛꯄꯅꯤ꯫ ꯑꯩ ꯑꯥꯃꯤꯅꯥ, ꯅꯪ ꯀꯤꯒꯅꯨ꯫ ꯑꯜꯂꯥꯍꯨ ꯑꯛꯕꯔ꯫ ꯑꯩ ꯑꯥꯃꯤꯅꯥ, ꯅꯪ ꯀꯤꯒꯅꯨ꯫" ꯆꯪꯖꯜꯂꯦ꯫ ꯑꯥꯃꯤꯅꯥꯒꯤ ꯃꯅꯥꯛꯇ ꯆꯪꯖꯜꯂꯦ꯫ ꯑꯗꯨꯒꯨꯝꯂꯕ ꯁꯨꯕꯦ ꯁꯥꯗꯤꯛꯀꯤ ꯃꯇꯝ, ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝ ꯀꯔꯝꯕ ꯅꯤꯡꯊꯧꯀꯥꯕꯒꯤ ꯅꯨꯃꯤꯠꯇ ꯗꯨꯅꯤꯌꯥꯗ ꯖꯥꯍꯤꯔ ꯑꯣꯏꯔꯛꯏ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯗꯨꯅꯤꯌꯥꯗ ꯍꯦꯛ ꯈꯣꯡꯁꯥꯜꯂꯛꯄꯒ ꯑꯃꯜ ꯑꯅꯤ ꯇꯧꯈꯤ꯫ ꯑꯃꯜ ꯑꯅꯤ ꯑꯗꯨ ꯀꯔꯝ ꯀꯔꯝꯕ ꯑꯃꯜꯅꯣ? ꯑꯃꯅ ꯁꯖꯗꯥꯅꯤ, ꯑꯃꯅ ꯖꯤꯀꯔꯅꯤ, ꯑꯃꯅ ꯁꯖꯗꯥꯅꯤ, ꯑꯃꯅ ꯖꯤꯀꯔꯅꯤ꯫ ꯁꯖꯗꯥꯒꯤ ꯃꯨꯔꯥꯗ ꯀꯔꯤꯅꯣ? ꯅꯃꯥꯖꯅꯤ꯫ ꯖꯤꯀꯔꯒꯤ ꯃꯨꯔꯥꯗ ꯀꯔꯤꯅꯣ? ꯀꯂꯤꯃꯥꯏ ꯖꯤꯀꯔꯅꯤ꯫ इन दोनों से अफ़ज़ल कोई अमल नहीं है। ꯍꯥꯏꯔꯤꯕ ꯑꯃꯜ ꯑꯅꯤ ꯑꯁꯤꯗꯒꯤ ꯍꯦꯟꯅ ꯐꯕ ꯑꯃꯜ ꯑꯃ ꯐꯥꯎꯕ ꯂꯩꯈꯤꯗꯦ꯫ ꯑꯜꯂꯥꯍꯒꯤ ꯅꯕꯤꯅ ꯗꯨꯅꯤꯌꯥꯗ ꯍꯦꯛ ꯈꯣꯡꯁꯥꯜꯂꯛꯄꯒ ꯇꯧꯈꯤꯕ ꯑꯃꯜ ꯑꯅꯤꯗꯣ, ꯑꯃꯅ ꯁꯖꯗꯥꯅꯤ, ꯑꯃꯅ ꯖꯤꯀꯔꯅꯤ꯫ ꯖꯤꯀꯔꯅ ꯀꯂꯤꯃꯥꯏ ꯖꯤꯀꯔ, ꯂꯥ ꯏꯂꯥꯍ ꯏꯜꯂꯜꯂꯥꯍꯒꯤ ꯖꯤꯀꯔꯅꯤ꯫ ꯍꯥꯏꯔꯤꯕ ꯑꯃꯜ ꯑꯅꯤꯁꯦ, ꯃꯁꯤꯗꯒꯤ ꯍꯦꯟꯅ ꯐꯕ ꯑꯃꯜ ꯑꯇꯣꯞꯄ ꯑꯃ ꯐꯥꯎꯕ ꯂꯩꯇꯦ꯫ ꯑꯅꯤꯁꯤ ꯈ꯭ꯋꯥꯏꯗꯒꯤ ꯐꯕ ꯑꯃꯜꯅꯤ꯫ ꯑꯃꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯁꯖꯗꯥꯗ ꯀꯔꯤ ꯗꯨꯋꯥ ꯇꯧꯈꯤ? "ꯌꯥ ꯔꯕꯤ ꯍꯕꯂꯤ ꯎꯝꯃꯇꯤ ꯎꯝꯃꯇꯤ, ꯌꯥ ꯔꯕꯤ ꯍꯕꯂꯤ ꯎꯝꯃꯇꯤ ꯎꯝꯃꯇꯤ"꯫ ꯎꯝꯃꯠꯀꯤ ꯗꯨꯋꯥ ꯇꯧꯈꯤ, ꯎꯝꯃꯠꯀꯤ ꯒꯨꯅꯥ ꯀꯣꯛꯄꯤꯌꯨ, ꯎꯝꯃꯠꯀꯤ ꯒꯨꯅꯥ ꯀꯣꯛꯄꯤꯌꯨ ꯍꯥꯏꯅ ꯗꯨꯋꯥ ꯇꯧꯈꯤ꯫ ꯏꯃꯥ ꯏꯟꯗꯣꯜ ꯏꯆꯦ ꯏꯆꯜꯁꯤꯡ ꯌꯦꯡꯉꯨꯀꯣ, ꯑꯜꯂꯥꯍꯒꯤ ꯅꯕꯤꯅꯗꯤ ꯗꯨꯅꯤꯌꯥꯗ ꯍꯦꯛ ꯈꯣꯡꯁꯥꯜꯂꯛꯄ, ꯗꯨꯅꯤꯌꯥꯗ ꯍꯦꯛ ꯈꯣꯡꯁꯥꯜꯂꯛꯄ ꯃꯤꯀꯨꯞꯇꯁꯨ ꯎꯝꯃꯠꯀꯤ ꯗꯨꯋꯥ ꯇꯧꯈꯤꯀꯣ, ꯎꯝꯃꯠꯀꯤ ꯗꯨꯋꯥꯗ ꯂꯩꯈꯤꯀꯣ, ꯎꯝꯃꯠꯀꯤ ꯒꯨꯅꯥ ꯀꯣꯛꯄꯤꯅꯅꯕꯒꯤꯗꯃꯛꯇ ꯍꯥꯏꯈꯤꯀꯣ꯫ ꯑꯥꯖ ꯉꯁꯤꯗꯤ ꯑꯩꯈꯣꯏꯅ ꯇꯧꯔꯤꯕ ꯑꯃꯜꯁꯦ ꯑꯜꯂꯥꯍꯒꯤ ꯅꯕꯤ ꯎꯔꯤ, ꯃꯗꯤꯅꯥꯒꯤ ꯀꯣꯅꯨꯡꯗ ꯌꯥꯇꯥꯔꯤꯕ ꯔꯍꯃꯇꯦ ꯂꯤꯜ ꯑꯥꯂꯃꯤꯟꯗ ꯑꯜꯂꯥꯍꯅ ꯃꯥꯒꯤ ꯎꯝꯃꯠ ꯅꯨꯄꯥ ꯅꯨꯄꯤ ꯈꯨꯗꯤꯡꯃꯛꯅ ꯇꯧꯕ ꯑꯃꯜ ꯏꯕꯥꯗꯠꯁꯦ ꯍꯞꯇꯥ ꯑꯃꯒꯤ ꯃꯅꯨꯡꯗ ꯅꯨꯃꯤꯠ ꯅꯤꯅꯤ ꯃꯍꯥꯛꯀꯤ ꯃꯅꯥꯛꯇ ꯌꯧꯍꯜꯂꯤ, ꯃꯍꯥꯛꯉꯣꯟꯗ ꯎꯍꯜꯂꯤ꯫ ꯅꯤꯡꯊꯧꯀꯥꯕꯒꯤ ꯅꯨꯃꯤꯠꯀ ꯏꯔꯥꯏꯒꯤ ꯅꯨꯃꯤꯠꯀ, ꯅꯨꯃꯤꯠ ꯑꯅꯤ ꯑꯁꯦ, ꯃꯁꯤꯗ ꯃꯥꯒꯤ ꯎꯝꯃꯠ ꯅꯨꯄꯥ ꯅꯨꯄꯤ ꯈꯨꯗꯤꯡꯃꯛꯅ ꯇꯧꯕ ꯑꯃꯜꯁꯦ, ꯃꯁꯤ ꯑꯜꯂꯥꯍꯒꯤ ꯅꯕꯤꯗ ꯄꯦꯁ ꯇꯧꯏ, ꯑꯜꯂꯥꯍꯒꯤ ꯅꯕꯤꯗ ꯎꯍꯜꯂꯤ꯫ ꯑꯩꯈꯣꯏꯅ ꯇꯧꯔꯤꯕ ꯑꯃꯜꯁꯤꯅ, ꯑꯃꯜꯁꯤꯡ ꯑꯁꯤ ꯎꯔꯒ ꯑꯜꯂꯥꯍꯒꯤ ꯅꯕꯤ ꯀꯞꯂꯝꯒꯗ꯭ꯔꯥ? ꯑꯜꯂꯥꯍꯒꯤ ꯅꯕꯤ ꯍꯔꯥꯎꯔꯝꯒꯗ꯭ꯔꯥ? ꯑꯜꯂꯥꯍꯒꯤ ꯅꯕꯤ ꯅꯣꯛꯂꯝꯒꯗ꯭ꯔꯥ? ꯏꯃꯥ ꯏꯟꯗꯣꯜ ꯏꯆꯦ ꯏꯆꯜꯁꯤꯡ, ꯑꯜꯂꯥꯍꯒꯤ ꯅꯕꯤ ꯀꯞꯂꯝꯒꯅꯤ꯫ ꯃꯗꯤꯅꯥꯒꯤ ꯀꯣꯅꯨꯡꯗ ꯎꯝꯃꯠ ꯑꯩꯈꯣꯏꯒꯤ ꯋꯥꯈꯜꯗ ꯑꯜꯂꯥꯍꯒꯤ ꯅꯕꯤꯅ ꯄꯣꯛꯂꯛꯄꯗꯒꯤꯅ ꯆꯍꯤ 63ꯒꯤ ꯖꯤꯟꯗꯒꯤ ꯐꯥꯎꯕꯗ ꯃꯍꯥꯛꯅ ꯀꯞꯄ ꯀꯞꯄꯒ ꯆꯠꯈ꯭ꯔꯕ, ꯉꯁꯤꯁꯨ ꯃꯍꯥꯛꯄꯨ ꯀꯞꯍꯟꯕ ꯍꯥꯏꯕꯁꯤ ꯑꯩꯈꯣꯏꯅ ꯀꯞꯍꯟꯐꯝ ꯊꯣꯛꯇꯦ꯫ ꯃꯔꯝ ꯑꯁꯤꯅ ꯑꯩꯈꯣꯏ ꯁꯩꯇꯥꯟꯒꯤ ꯃꯇꯨꯡ ꯏꯜꯂꯣꯏꯁꯤ꯫ "لا تتبعوا خطوات الشيطان", ꯅꯈꯣꯏ ꯁꯩꯇꯥꯟꯒꯤ ꯃꯇꯨꯡ ꯏꯟꯒꯅꯨ ꯍꯥꯏꯕꯗꯣ, ꯉꯁꯤꯗꯤ ꯑꯩꯈꯣꯏ ꯁꯩꯇꯥꯟꯒꯤ ꯃꯇꯨꯡ ꯏꯜꯂꯒ ꯂꯩꯔꯦ꯫ ꯁꯩꯇꯥꯟꯒꯤ ꯃꯇꯨꯡ ꯏꯜꯂꯣꯏꯁꯤ, ꯑꯜꯂꯥꯍꯒꯤ ꯅꯕꯤꯒꯤ ꯃꯇꯨꯡ ꯏꯟꯁꯤ, ꯑꯜꯂꯥꯍꯒꯤ ꯅꯕꯤꯒꯤ ꯇꯔꯤꯀꯥꯗ ꯄꯨꯟꯁꯤ ꯂꯦꯟꯁꯤ, ꯑꯜꯂꯥꯍꯒꯤ ꯅꯕꯤꯒꯤ ꯑꯄꯥꯝꯕꯗ ꯄꯨꯟꯁꯤ ꯂꯦꯟꯁꯤ꯫ ꯑꯜꯂꯥꯍꯅ ꯑꯩꯈꯣꯏ ꯈꯨꯗꯤꯡꯃꯛꯄꯨ ꯄꯨꯟꯁꯤ ꯂꯦꯟꯕ ꯉꯝꯕꯒꯤ ꯄꯥꯡꯒꯜ ꯍꯥꯞꯄꯤꯕ ꯑꯣꯏꯁꯅꯨ꯫ ꯀꯅꯥ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯁꯣꯛ 569, ꯑꯦꯄ꯭ꯔꯤꯜꯒꯤ ꯇꯥꯡ 22, ꯔꯕꯤꯎꯜ ꯑꯋꯜꯒꯤ ꯇꯥꯡ 12, ꯅꯣꯡꯃꯥꯏꯖꯤꯡꯅ ꯍꯧꯈꯤꯕ ꯅꯤꯡꯊꯧꯀꯥꯕꯅ ꯆꯪꯂꯛꯄ ꯁꯨꯕꯦ ꯁꯥꯗꯤꯛꯀꯤ ꯃꯇꯝꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯗꯨꯅꯤꯌꯥꯗ ꯖꯥꯍꯤꯔ ꯑꯣꯏꯔꯛꯄꯅꯤ, ꯗꯨꯅꯤꯌꯥꯗ ꯈꯣꯡꯁꯥꯜꯂꯛꯈꯤꯕꯅꯤ꯫ ꯑꯗꯣ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯃꯥ ꯏꯕꯦꯝꯃ ꯑꯥꯃꯤꯅꯥꯅ ꯔꯤꯋꯥꯌꯠ ꯈꯔꯗꯅ ꯅꯨꯃꯤꯠ 3ꯅꯤ ꯂꯥꯛꯏ, ꯔꯤꯋꯥꯌꯠ ꯈꯔꯗꯅ ꯅꯨꯃꯤꯠ 7ꯅꯤ ꯂꯥꯛꯏ, ꯔꯤꯋꯥꯌꯠ ꯈꯔꯗꯅ ꯅꯨꯃꯤꯠ 9ꯅꯤ ꯂꯥꯛꯏ꯫ ꯃꯍꯥꯛꯁꯤ ꯃꯃꯥꯅ ꯁꯪꯒꯣꯝ ꯏꯟꯈꯤ꯫ ꯑꯗꯨꯒꯤ ꯃꯇꯨꯡꯗ ꯃꯛꯀꯥꯒꯤ ꯁꯍꯔꯒꯤ ꯑꯗꯨꯒꯨꯝꯂꯕ ꯍꯋꯥ ꯅꯨꯡꯁꯤꯠꯁꯤ ꯐꯠꯇꯕꯅꯤꯅ, ꯃꯇꯝꯗꯨꯒꯤ ꯆꯠꯅꯕꯤꯁꯦ ꯀꯔꯤꯅꯣ ꯍꯥꯏ ꯃꯇꯝꯗ, ꯈꯨꯡꯒꯪꯗ, ꯒꯥꯎꯗ ꯑꯉꯥꯡꯁꯤ ꯄꯣꯛꯄꯒ ꯄꯤꯊꯣꯛꯏ, ꯂꯨꯄꯥ ꯄꯩꯁꯥ ꯄꯤꯔꯒ, ꯑꯌꯣꯛꯃꯟ ꯄꯤꯔꯒ ꯃꯈꯣꯏ ꯒꯥꯎꯗ ꯄꯣꯛꯍꯟꯈꯤ꯫ ꯑꯗꯨꯒ ꯉꯁꯥꯏꯒꯤ ꯑꯉꯥꯡꯗꯨ ꯆꯍꯤ 2-3 ꯍꯥꯏꯔꯛ ꯆꯥꯎꯔꯛꯂꯕ, ꯆꯠꯄ ꯈꯣꯠꯄ ꯉꯝꯂꯛꯂꯕ ꯃꯇꯝꯗ ꯑꯉꯥꯡꯗꯣ ꯑꯃꯨꯛꯀ ꯃꯛꯀꯥꯗ ꯄꯨꯔꯛꯑꯒ ꯊꯝꯃꯤ꯫ ꯃꯁꯤꯒꯤ ꯆꯠꯅꯕꯤꯁꯤ ꯃꯇꯝꯗꯨꯗ ꯂꯥꯛꯏ꯫ ꯃꯇꯝ ꯑꯗꯨꯅ ꯉꯁꯥꯏꯒꯤ ꯈꯨꯡꯒꯪꯗꯒꯤ ꯃꯛꯀꯥꯗ ꯑꯉꯥꯡ ꯂꯧꯔꯨꯅꯕꯒꯤꯗꯃꯛꯇ ꯖꯃꯥꯠ ꯑꯃ, ꯀꯥꯡꯂꯨꯞ ꯑꯃ ꯂꯥꯛꯏ꯫ ꯂꯥꯛꯄ ꯃꯇꯝꯗ ꯉꯁꯥꯏꯒꯤ ꯍꯂꯤꯃꯥ ꯀꯧꯕꯤ ꯅꯨꯄꯤ ꯑꯃ, ꯃꯍꯥꯛꯀꯤ ꯎꯠꯁꯤ ꯀꯌꯥ ꯌꯥꯝꯅ ꯃꯄꯥꯡꯒꯜ ꯁꯣꯟꯕꯒꯦ ꯍꯥꯏꯕ ꯃꯇꯝꯗ, ꯈꯣꯡꯒꯥꯞ ꯑꯃ ꯊꯥꯡꯕ ꯑꯃꯨꯛ ꯀꯨꯟꯕ, ꯈꯣꯡꯒꯥꯞ ꯑꯃ ꯊꯥꯡꯕ ꯑꯃꯨꯛ ꯀꯨꯟꯕ, ꯌꯥꯝꯅ ꯃꯄꯥꯡꯒꯜ ꯁꯣꯜꯂꯕ, ꯌꯥꯝꯅ ꯃꯌꯥꯡ ꯀꯪꯂꯕ ꯑꯗꯨꯒꯨꯝꯂꯕ ꯎꯠꯅꯤ꯫ ꯃꯇꯩ ꯃꯅꯥꯎ ꯃꯥꯒꯤ ꯃꯄꯨꯔꯣꯏꯕꯒ ꯇꯣꯡꯉꯒ ꯂꯥꯛꯄꯅꯤ꯫ ꯑꯗꯨꯕꯨ ꯃꯈꯣꯏꯒꯤ ꯈꯣꯡꯂꯣꯏꯗꯤ ꯃꯈꯣꯏ ꯍꯨꯟꯗꯣꯛꯂꯝꯂꯒ ꯆꯠꯈ꯭ꯔꯦ꯫ ꯆꯠꯂꯒ ꯉꯁꯥꯏꯒꯤ ꯃꯛꯀꯥ ꯌꯧꯔꯛꯂꯦ꯫ ꯃꯛꯀꯥ ꯌꯧꯔꯛꯂꯒ ꯑꯉꯥꯡꯁꯤꯡ ꯑꯗꯨ ꯃꯥꯒꯤ ꯃꯄꯥ ꯃꯃꯥꯅ ꯄꯝꯃꯒ ꯂꯩꯔꯝꯕꯗꯨ, ꯂꯥꯛꯏꯕ ꯈꯨꯡꯒꯪꯗꯒꯤ ꯂꯥꯛꯏꯕ ꯃꯤꯑꯣꯏꯁꯤꯡ ꯑꯗꯣ, ꯃꯗꯨꯅ ꯂꯨꯄꯥ ꯄꯩꯁꯥ ꯄꯥꯏꯕ, ꯁꯅꯥ ꯂꯨꯄꯥ ꯌꯥꯝꯅ ꯐꯪꯒꯗꯕ ꯃꯤꯗꯨꯇ ꯌꯦꯡꯉ ꯌꯦꯡꯉꯒ ꯑꯉꯥꯡꯗꯨ ꯂꯧꯏ꯫ ꯑꯜꯂꯥꯍꯒꯤ ꯅꯕꯤꯕꯨ ꯃꯃꯥ ꯏꯕꯦꯝꯃ ꯑꯥꯃꯤꯅꯥꯅ ꯄꯝꯂꯒ ꯂꯩꯔꯤꯕꯗꯨ ꯀꯅꯥꯅꯁꯨ ꯌꯦꯡꯗꯦ, ꯀꯅꯥꯅꯁꯨ ꯍꯟꯅ ꯌꯦꯡꯗꯦ꯫ ꯃꯔꯝꯗꯤ ꯑꯥꯃꯤꯅꯥꯗꯤ ꯂꯨꯈ꯭ꯔꯥꯕꯤꯅꯤ, ꯑꯥꯃꯤꯅꯥꯗꯤ ꯂꯨꯈ꯭ꯔꯥꯕꯤꯅꯤ꯫ ꯑꯥꯃꯤꯅꯥꯒꯤ ꯃꯇꯝꯕꯥꯛꯇ ꯌꯥꯎꯔꯤꯕ ꯑꯉꯥꯡ ꯑꯁꯤꯗꯤ ꯌꯇꯤꯝꯅꯤ꯫ ꯌꯇꯤꯝ ꯑꯁꯤ ꯂꯧꯕ ꯃꯇꯝꯗ ꯀꯔꯤꯁꯨ ꯀꯥꯟꯅꯔꯣꯏ ꯈꯟꯗꯨꯅ ꯃꯛꯀꯥꯒꯤ ꯂꯨꯄꯥ ꯄꯩꯁꯥ ꯄꯥꯏꯕ ꯃꯤꯑꯣꯏꯁꯤꯡꯒꯤ ꯑꯉꯥꯡꯁꯤꯡꯗꯣ ꯂꯧꯔ ꯂꯧꯔꯒ ꯉꯁꯥꯏꯒꯤ ꯈꯨꯡꯒꯪꯗꯒꯤ ꯂꯥꯛꯄ ꯃꯤꯑꯣꯏ ꯈꯨꯗꯤꯡꯃꯛ ꯑꯗꯣ ꯃꯗꯨꯒꯤꯗꯨ ꯄꯨꯔꯒ ꯆꯠꯈ꯭ꯔꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯃꯥ ꯏꯕꯦꯝꯃ ꯑꯥꯃꯤꯅꯥꯒꯤ ꯇꯝꯕꯥꯛꯇ ꯂꯩꯍꯧꯔꯦ꯫ ꯃꯈꯣꯏ ꯑꯉꯥꯡ ꯄꯨꯔꯒ ꯍꯜꯂꯛꯏ꯫ ꯍꯜꯂꯛꯄ ꯃꯇꯝꯗ ꯉꯁꯥꯏꯒꯤ ꯍꯂꯤꯃꯥꯁꯦ ꯃꯁꯤꯒ ꯂꯝꯕꯤ ꯇꯪꯈꯥꯏꯗ ꯊꯦꯡꯅꯔꯦ꯫ ꯂꯥꯛꯏ, ꯍꯂꯤꯃꯥ ꯂꯥꯛꯏ꯫ ꯂꯥꯛꯂꯒ ꯃꯛꯀꯥꯒꯤ ꯕꯖꯥꯔꯗ ꯌꯦꯡꯕ ꯃꯇꯝꯗ ꯅꯨꯈ꯭ꯔꯥꯕꯤ ꯑꯃꯈꯛꯅ ꯑꯉꯥꯡ ꯄꯝꯂꯒ ꯉꯁꯥꯏꯒꯤ ꯂꯩꯕ ꯎꯏ꯫ ꯃꯇꯝꯗꯨꯗ ꯃꯥꯒꯤ ꯃꯄꯨꯔꯣꯏꯕ, ꯍꯂꯤꯃꯥꯒꯤ ꯃꯄꯨꯔꯣꯏꯕꯁꯤꯗ ꯍꯥꯏ, "ꯑꯉꯥꯡ ꯑꯃ ꯐꯥꯎꯕ ꯂꯩꯇ꯭ꯔꯦ, ꯑꯥꯗ ꯌꯇꯤꯝ ꯃꯆꯥ ꯑꯃꯈꯛꯇꯪ ꯃꯃꯥꯅ ꯄꯝꯂꯒ ꯂꯩ, ꯃꯁꯤꯒꯤꯁꯤ ꯑꯣꯏꯅ ꯑꯩꯈꯣꯏ ꯄꯨꯔꯁꯤ, ꯑꯜꯂꯥꯅ ꯃꯁꯤꯒꯤ ꯃꯍꯩ, ꯌꯣꯛꯄꯒꯤ ꯃꯍꯩ ꯑꯩꯈꯣꯏꯗ ꯄꯤꯅꯕꯤꯒꯅꯤ, ꯃꯗꯨ ꯑꯣꯏꯅ ꯑꯩꯈꯣꯏ ꯐꯪꯂꯨꯔꯁꯤ, ꯃꯛꯀꯥꯗ ꯂꯥꯛꯄꯒꯤ ꯑꯉꯥꯡ ꯑꯁꯤ ꯄꯨꯔꯁꯤ" ꯍꯥꯏ꯫ ꯌꯥꯔꯦ꯫ ꯆꯪꯁꯤꯜꯂꯦ ꯑꯥꯃꯤꯅꯥꯒꯤ ꯃꯅꯥꯛꯇ꯫ ꯑꯥꯃꯤꯅꯥꯗ ꯍꯪꯉꯤ, "ꯅꯪꯒꯤ ꯅꯆꯥꯗꯨ ꯄꯤꯔꯣ ꯑꯩꯈꯣꯏꯗ꯫" ꯑꯥꯃꯤꯅꯥꯅ ꯍꯤꯛꯅ ꯍꯤꯛꯅ ꯀꯞꯂꯒ, "ꯑꯩꯒꯤ ꯏꯆꯥꯗꯤ ꯌꯇꯤꯝꯅꯤ, ꯑꯩꯒꯤ ꯏꯆꯥꯗꯤ ꯌꯇꯤꯝꯅꯤ, ꯑꯩꯒꯤ ꯏꯆꯥ ꯌꯣꯛꯄꯗ ꯀꯔꯤꯁꯨ ꯀꯥꯟꯅꯕ ꯐꯪꯂꯣꯏ, ꯂꯨꯄꯥ ꯄꯩꯁꯥ ꯐꯪꯂꯣꯏ꯫" ꯍꯂꯤꯃꯥꯅ, "ꯑꯩꯈꯣꯏ ꯂꯨꯄꯥ ꯄꯩꯁꯥꯒꯤꯗꯃꯛꯇ ꯂꯥꯛꯄ ꯅꯠꯇꯦ, ꯅꯪꯒꯤ ꯅꯆꯥꯅꯨꯄꯥꯁꯦ ꯂꯧꯕ ꯂꯥꯛꯄꯅꯤ, ꯅꯪꯒꯤ ꯅꯆꯥꯅꯨꯄꯥꯁꯦ ꯂꯧꯕ ꯂꯥꯛꯄꯅꯤ꯫ ꯅꯆꯥꯅꯨꯄꯥꯒꯤ ꯈꯥꯁꯤꯌꯠ ꯀꯔꯤꯅꯣ, ꯅꯆꯥꯅꯨꯄꯥꯒꯤ ꯍꯥꯂꯠ ꯀꯔꯤꯅꯣ, ꯈꯖꯤꯛꯇꯪ ꯍꯥꯏꯌꯨ" ꯍꯥꯏꯅ ꯍꯂꯤꯃꯥ ꯁꯥꯗꯤꯌꯥꯅ ꯑꯥꯃꯤꯅꯥ ꯈꯥꯇꯨꯟꯗ ꯍꯥꯏꯕ ꯃꯇꯝꯗ, ꯑꯥꯃꯤꯅꯥ ꯈꯥꯇꯨꯟꯅ ꯋꯥꯔꯤ ꯈꯔ ꯂꯤ꯫ ꯃꯍꯥꯛꯄꯨ ꯅꯧꯄꯨꯔꯛꯄ ꯃꯇꯝꯗꯒꯤꯅ ꯄꯣꯛꯄꯒꯤ ꯃꯇꯝ ꯐꯥꯎꯕꯒꯤ ꯋꯥꯔꯤꯁꯤꯡ ꯑꯗꯨ ꯂꯤ꯫ ꯂꯤꯕꯗꯒꯤ ꯍꯂꯤꯃꯥꯅ ꯃꯥꯒꯤ ꯃꯇꯝꯕꯥꯛꯇ ꯑꯗꯨꯒꯨꯝꯂꯕ ꯃꯨꯍꯝꯃꯗ ꯂꯤꯜ ꯑꯥꯂꯃꯤꯟ ꯃꯍꯥꯛꯀꯤ ꯃꯇꯝꯕꯥꯛꯇ ꯂꯧꯈꯠꯂꯤ꯫ ꯂꯧꯈꯠꯄ ꯃꯇꯝꯗ ꯍꯂꯤꯃꯥꯒꯤ ꯑꯗꯨꯒꯨꯝꯂꯕ ꯁꯤꯅꯥꯗ ꯁꯪꯒꯣꯝ ꯗ꯭ꯔꯣꯞ ꯑꯃ ꯐꯥꯎꯕ ꯌꯥꯎꯗꯕꯗꯣ, ꯔꯍꯃꯇꯤꯜ ꯂꯤꯜ ꯑꯥꯂꯃꯤꯟ ꯄꯝꯖꯟꯕ ꯃꯇꯝꯗꯒꯤꯗꯤ ꯔꯍꯃꯠꯅ ꯑꯣꯏꯅ ꯑꯜꯂꯥꯅ ꯗꯨꯅꯤꯌꯥꯗ ꯃꯈꯂꯨꯛ 18,000ꯒꯤ ꯔꯍꯃꯠ ꯑꯣꯏꯅ ꯊꯥꯈꯤꯕ ꯅꯕꯤ ꯑꯣꯏꯕꯅ, ꯍꯂꯤꯃꯥꯒꯤ ꯇꯝꯕꯥꯛ ꯌꯧꯕ ꯃꯇꯝꯗ ꯍꯂꯤꯃꯥꯒꯤ ꯁꯤꯅꯥꯗ ꯑꯗꯨꯒꯨꯝꯂꯕ ꯁꯪꯒꯣꯝ ꯗ꯭ꯔꯣꯞ ꯑꯃ ꯐꯥꯎꯕ ꯌꯥꯎꯗꯕꯗꯣ, ꯑꯜꯂꯥꯒꯤ ꯅꯕꯤꯒꯤ ꯔꯍꯃꯠꯇꯒꯤ ꯁꯪꯒꯣꯝ ꯆꯣꯟꯅ ꯌꯥꯎꯈꯔꯦ꯫ ꯑꯜꯂꯥꯍꯒꯤ ꯅꯕꯤꯒꯤ ꯔꯍꯃꯠꯇꯒꯤ ꯁꯪꯒꯣꯝ ꯆꯣꯟꯅ ꯌꯥꯎꯈ꯭ꯔꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯕꯨ ꯌꯦꯠꯀꯤ ꯁꯪꯒꯣꯝ ꯄꯤꯊꯛꯏ, ꯄꯤꯊꯛꯂꯒ ꯑꯃꯨꯛꯀ ꯑꯣꯏꯒꯤ ꯁꯪꯒꯣꯝ ꯄꯤꯊꯛꯀꯦ ꯇꯧꯕ ꯃꯇꯝꯗ ꯑꯜꯂꯥꯍꯒꯤ ꯅꯕꯤꯅ ꯃꯃꯥꯏ ꯂꯩꯊꯣꯛꯈ꯭ꯔꯦ꯫ ꯑꯜꯂꯥꯍꯒꯤ ꯅꯕꯤꯅ ꯃꯃꯥꯏ ꯂꯩꯊꯣꯛꯏ꯫ ꯍꯂꯤꯃꯥꯅ ꯐꯅ ꯀꯟꯅ ꯍꯣꯠꯅꯩ ꯁꯪꯒꯣꯝ ꯄꯤꯊꯛꯅꯅꯕ ꯑꯣꯏꯒꯤ ꯁꯪꯒꯣꯝ ꯑꯗꯨꯕꯨ, ꯇꯧꯒꯨꯝꯁꯨꯡ ꯑꯜꯂꯥꯍꯒꯤ ꯅꯕꯤꯅ ꯊꯛꯑꯣ ꯌꯥꯗꯦ꯫ ꯃꯔꯝ ꯀꯔꯤꯒꯤꯅꯣ? ꯑꯩꯒꯤ ꯏꯄꯥ ꯏꯇꯣꯜ, ꯏꯃꯥ ꯏꯇꯣꯜ, ꯏꯆꯦꯝ ꯏꯆꯜꯁꯤꯡ, ꯍꯨꯀꯨꯀꯨꯜ ꯏꯕꯥꯗꯇꯤ ꯍꯔꯥꯝꯅꯤ꯫ ꯃꯣꯃꯤꯟ ꯃꯨꯁꯜꯃꯥꯟ ꯃꯤꯑꯣꯏ ꯈꯨꯗꯤꯡꯃꯛꯇ ꯍꯨꯀꯨꯀꯨꯜ, ꯑꯗꯨꯒꯨꯝꯂꯕ ꯑꯃꯒ ꯑꯃꯒꯤ ꯑꯗꯨꯒꯨꯝꯂꯕ ꯍꯛꯁꯦ, ꯃꯁꯤꯒꯤꯁꯤ ꯃꯨꯟꯕ ꯌꯥꯗꯦ, ꯃꯠꯄ ꯌꯥꯗꯦ ꯍꯥꯏꯕꯗꯣ ꯔꯍꯃꯇꯤꯜ ꯂꯤꯜ ꯑꯥꯂꯃꯤꯟꯗꯤ ꯄꯣꯛꯂꯛꯄꯒ ꯍꯛꯀꯤ ꯑꯗꯨꯒꯨꯝꯂꯕ ꯑꯆꯨꯝꯕꯗꯣ ꯃꯗꯨꯒꯤꯗꯨ ꯄꯥꯡꯊꯣꯛꯈꯤ꯫ ꯃꯥꯒꯤ ꯔꯖꯥꯏ ꯕꯍꯥꯏꯒꯤꯅꯤ ꯑꯣꯏꯒꯤ ꯑꯗꯨꯒꯨꯝꯂꯕ ꯁꯪꯒꯣꯝ ꯑꯗꯨꯗꯤ, ꯑꯗꯨꯒꯨꯝꯂꯕ ꯕꯍꯥꯏꯒꯤ ꯍꯛ ꯑꯗꯨꯗ ꯑꯩꯅ ꯈꯨꯠ ꯊꯥꯕ ꯌꯥꯗꯦ ꯈꯜꯂꯗꯨꯅ ꯑꯜꯂꯥꯍꯒꯤ ꯅꯕꯤꯅ ꯁꯪꯒꯣꯝ ꯊꯛꯑꯣ ꯌꯥꯗꯕꯅꯤꯅꯦ꯫ ꯏꯄꯥ ꯏꯇꯣꯜ ꯑꯃꯗꯤ ꯏꯃꯥ ꯏꯟꯗꯣꯜ, ꯏꯆꯦꯝ ꯏꯆꯜꯁꯤꯡ, ꯑꯥꯖ ꯉꯁꯤꯗꯤ ꯑꯩꯈꯣꯏꯅ ꯂꯧꯔꯨ ꯃꯤꯔꯥꯁ ꯊꯪꯅꯔꯤꯕ ꯂꯧ ꯏꯪꯈꯣꯜꯁꯤꯡ ꯑꯁꯦ, ꯃꯁꯤꯗ ꯃꯄꯨꯗꯨ ꯈꯪꯍꯧꯗꯕꯤꯗ ꯂꯧ ꯂꯧꯔꯤꯌꯥ ꯌꯥꯟꯕ ꯃꯇꯝꯗ ꯏꯟꯆꯤ ꯑꯃꯇꯪ ꯑꯩꯅ ꯍꯦꯟꯖꯟꯅ ꯌꯥꯜꯍꯧꯔꯕꯗꯤ ꯍꯥꯏꯅ ꯈꯜꯂꯤꯗꯣ꯫ ꯏꯟꯆꯤ ꯑꯃꯇꯪ ꯈꯖꯤꯛꯇꯪ ꯑꯩꯅ ꯍꯦꯟꯖꯜꯍꯧꯔꯕꯗꯤ ꯑꯩꯒꯤ ꯂꯧꯁꯤ ꯄꯥꯛꯀꯅꯤ ꯍꯥꯏꯅ ꯈꯜꯂꯤ꯫ ꯑꯗꯨꯕꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯃꯨꯁꯜꯃꯥꯟ ꯑꯃꯒꯤ ꯃꯊꯛꯇ ꯃꯨꯁꯜꯃꯥꯟ ꯑꯃꯒꯤ ꯄꯣꯠꯂꯝ ꯑꯍꯨꯝ ꯍꯔꯥꯝꯅꯤ꯫ ꯃꯗꯨꯗꯤ ꯀꯔꯤ ꯀꯔꯤꯅꯣ? ꯋꯥ ꯏꯔꯖꯨ ꯋꯥ ꯗꯃꯨ ꯋꯥ ꯃꯥꯂꯨ꯫ ꯑꯃꯅ ꯏꯖꯠꯁꯤ, ꯏꯖꯠ ꯃꯨꯁꯜꯃꯥꯟ ꯑꯃꯒꯤ ꯃꯊꯛꯇ ꯏꯖꯠꯁꯤ, ꯃꯁꯤꯒꯤꯁꯤ ꯉꯥꯛꯅ ꯆꯠꯄ, ꯃꯥꯒꯤ ꯏꯖꯠꯄꯨ ꯂꯩꯈꯥ ꯇꯥꯗꯅꯕꯒꯤꯗꯃꯛꯇ ꯂꯩꯈꯥ ꯇꯥꯅꯕ ꯍꯣꯠꯅꯗꯕ, ꯃꯥꯒꯤ ꯏꯖꯠꯄꯨ ꯋꯥꯡꯈꯤꯅꯕ ꯍꯣꯠꯅꯕ, ꯃꯁꯤꯒꯤ ꯄꯣꯠꯁꯦ ꯂꯩꯈꯥ ꯇꯥꯅꯕ ꯍꯣꯠꯅꯕ, ꯑꯗꯨꯒꯨꯝꯂꯕ ꯃꯤꯑꯣꯏ ꯑꯗꯨꯅ ꯍꯔꯥꯝꯒꯤ ꯊꯕꯛ ꯇꯧꯔꯦ꯫ ꯑꯅꯤꯁꯨꯕꯗ, ꯋꯥꯗꯃꯨ, ꯃꯨꯁꯜꯃꯥꯟ ꯑꯃꯅ ꯃꯨꯁꯜꯃꯥꯟ ꯑꯃꯕꯨ ꯅꯥ ꯏꯟꯁꯥꯐꯇ ꯃꯔꯝ ꯂꯩꯇꯅ ꯍꯥꯠꯄ ꯌꯥꯗꯦ, ꯃꯔꯝ ꯂꯩꯇꯅ ꯏ ꯇꯥꯍꯟꯕ ꯌꯥꯗꯦ꯫ ꯃꯗꯨ ꯇꯥꯍꯜꯂꯕꯗꯤ ꯃꯥꯅ ꯍꯔꯥꯝꯒꯤ ꯊꯕꯛ ꯇꯧꯔꯦ꯫ ꯑꯃꯅ ꯋꯥꯃꯥꯂꯨꯍꯨ, ꯃꯨꯁꯜꯃꯥꯟ ꯑꯃꯅ ꯃꯨꯁꯜꯃꯥꯟ ꯑꯃꯒꯤ ꯃꯥꯜ ꯁꯝꯂꯥꯡꯗꯒꯤ ꯍꯦꯟꯅ ꯑꯗꯨꯒꯨꯝꯂꯕ ꯀꯨꯞꯄ ꯄꯣꯠ ꯐꯥꯎꯕ ꯂꯧꯕ ꯌꯥꯗꯦ, ꯃꯗꯨ ꯍꯔꯥꯝꯅꯤ ꯍꯥꯏꯕꯁꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ꯫ ꯑꯗꯨꯅ ꯉꯁꯥꯏꯒꯤ ꯑꯜꯂꯥꯍꯒꯤ ꯅꯕꯤꯅ ꯁꯪꯒꯣꯝ ꯊꯛꯑꯣ ꯌꯥꯗꯦ, ꯌꯥꯗꯕꯗꯒꯤ ꯍꯂꯤꯃꯥꯅ ꯉꯁꯥꯏꯒꯤ ꯑꯜꯂꯥꯍꯒꯤ ꯅꯕꯤꯕꯨ ꯃꯇꯝꯕꯥꯛꯇ ꯄꯝꯂꯒ ꯃꯛꯀꯥꯒꯤ ꯒꯂꯤ ꯈꯨꯗꯤꯡꯃꯛꯇ ꯆꯠꯂꯝꯃꯤ꯫ ꯃꯛꯀꯥꯒꯤ ꯒꯂꯤ ꯈꯨꯗꯤꯡꯃꯛꯇ ꯑꯗꯨꯒꯨꯝꯂꯕ ꯍꯂꯤꯃꯥ ꯆꯠꯂꯤ꯫ ꯆꯠꯇ꯭ꯔꯤꯉꯩꯒꯤ ꯃꯃꯥꯡꯗ ꯍꯂꯤꯃꯥꯅ ꯉꯁꯥꯏꯒꯤ ꯑꯜꯂꯥꯍꯒꯤ ꯅꯕꯤꯕꯨ ꯄꯝꯂꯕꯒꯤ ꯇꯨꯡꯗ ꯃꯍꯥꯛꯀꯤ ꯎꯠꯇ ꯀꯥꯈꯠꯄꯗ ꯃꯌꯥꯡ ꯀꯪꯂꯝꯕꯤ ꯎꯠ ꯑꯗꯣ ꯑꯗꯨꯛꯀꯤ ꯃꯇꯤꯛ ꯇꯥꯖꯥ ꯑꯣꯏꯈ꯭ꯔꯦ, ꯃꯄꯥꯡꯒꯜ ꯂꯩꯈ꯭ꯔꯦ, ꯌꯥꯝꯅ ꯅꯣꯏ ꯄꯦꯠꯈ꯭ꯔꯦ꯫ ꯑꯗꯨꯒꯨꯝꯂꯕ ꯎꯠ ꯑꯗꯨꯗ ꯇꯣꯡꯂꯒ ꯃꯛꯀꯥꯒꯤ ꯒꯂꯤ ꯈꯨꯗꯤꯡꯃꯛꯇ ꯆꯠꯂꯝꯃꯤ꯫ ꯃꯛꯀꯥꯒꯤ ꯒꯂꯤ ꯈꯨꯗꯤꯡꯃꯛ ꯆꯠꯂꯒ ꯅꯨꯃꯤꯠ 3ꯅꯤꯒꯤ ꯇꯨꯡꯗ ꯑꯃꯨꯛꯀ ꯃꯈꯣꯏꯒꯤ ꯈꯨꯡꯒꯪꯗ ꯆꯠꯅꯅꯕꯒꯤꯗꯃꯛꯇ ꯊꯧꯔꯥꯡ ꯇꯧꯏ꯫ ꯍꯂꯤꯃꯥꯅ ꯇꯨꯡꯗ ꯐꯝꯃꯤ, ꯑꯜꯂꯥꯍꯒꯤ ꯅꯕꯤꯅ ꯃꯌꯥꯏꯗ ꯐꯝꯃꯤ, ꯃꯥꯒꯤ ꯃꯄꯨꯔꯣꯏꯕꯅ ꯃꯥꯡꯗ ꯐꯝꯃꯤ꯫ ꯉꯁꯥꯏꯒꯤ ꯃꯥꯡꯗ ꯐꯝꯕꯗꯨꯗ ꯀꯔꯤ ꯇꯧꯔꯦ? ꯎꯠꯁꯤ ꯍꯧꯒꯠꯂꯣ ꯍꯥꯏꯕ ꯌꯥꯗ꯭ꯔꯦ꯫ ꯎꯠ ꯍꯧꯒꯠꯂꯒ ꯆꯠꯂꯣ ꯍꯥꯏꯕ ꯌꯥꯗꯦ꯫ ꯍꯂꯤꯃꯥꯅ ꯈꯪꯉꯤ, ꯑꯣ, ꯎꯠꯁꯤꯅ ꯆꯠꯇ꯭ꯔꯤꯕꯁꯤ ꯑꯉꯥꯡꯁꯤ ꯑꯩꯒꯤ ꯏꯄꯨꯔꯣꯏꯕꯒꯤ ꯇꯨꯡꯗ ꯊꯝꯕ ꯃꯔꯝꯗꯒꯤꯅꯤ꯫ ꯑꯗꯨꯅ ꯃꯍꯥꯛꯀꯤ ꯃꯄꯨꯔꯣꯏꯕꯗ ꯍꯥꯏ, "ꯎꯠꯁꯤ ꯃꯥꯡꯗ ꯊꯝꯃꯨ, ꯑꯉꯥꯡꯁꯤ ꯅꯍꯥꯛꯀꯤ ꯅꯃꯥꯡꯗ ꯊꯝꯃꯨ" ꯍꯥꯏꯅ ꯍꯂꯤꯃꯥꯅ ꯍꯥꯏꯕ ꯃꯇꯝꯗ, ꯉꯁꯥꯏꯒꯤ ꯑꯉꯥꯡꯁꯤ ꯂꯧꯈꯠꯂꯒ ꯃꯥꯡꯗ ꯊꯝꯕꯗ ꯎꯠꯇꯨ ꯐꯜ ꯂꯥꯎꯅ ꯍꯧꯒꯠꯂꯛꯑꯒ ꯒꯝ ꯒꯝ ꯆꯦꯟꯈ꯭ꯔꯦ꯫ ꯑꯩꯒꯤ ꯏꯃꯥ ꯏꯟꯗꯣꯜ ꯑꯃꯗꯤ ꯏꯄꯥ ꯏꯇꯣꯜꯁꯤꯡ, ꯀꯔꯤꯒꯤꯅꯣ ꯑꯉꯥꯡ ꯑꯗꯨꯅ ꯃꯌꯥꯏꯗ ꯊꯝꯕ ꯃꯇꯝꯗ ꯎꯠꯅ ꯆꯠꯇꯕꯒꯤ ꯃꯔꯝꯗꯤ, ꯑꯜꯂꯥꯍꯒꯤ ꯅꯕꯤꯗꯤ ꯇꯨꯡꯗ ꯊꯝꯕ ꯌꯥꯗꯦ꯫ ꯑꯜꯂꯥꯍꯒꯤ ꯅꯕꯤ ꯃꯇꯝ ꯄꯨꯝꯅꯃꯛꯇ ꯃꯥꯡꯗ ꯊꯝꯂꯒ ꯃꯥꯒꯤ ꯏꯛꯇꯗꯥ ꯇꯧꯒꯗꯕꯅꯤ꯫ ꯅꯕꯤ 1,24,000ꯅ ꯑꯜꯂꯥꯍꯒꯤ ꯅꯕꯤꯒꯤ ꯏꯛꯇꯗꯥ ꯇꯧꯈ꯭ꯔꯕꯅꯤ꯫ ꯑꯜꯂꯥꯍꯒꯤ ꯅꯕꯤꯒꯤ ꯏꯛꯇꯗꯥ ꯇꯧꯈ꯭ꯔꯕꯅꯤ꯫ ꯑꯜꯂꯥꯍꯒꯤ ꯅꯕꯤꯕꯨ ꯃꯥꯡꯗ ꯊꯥꯡꯒꯠꯈ꯭ꯔꯕꯅꯤ꯫ ꯑꯗꯨꯒꯨꯝꯂꯕ ꯑꯉꯥꯡ ꯑꯗꯣ ꯃꯗꯨꯒꯤꯗꯨꯒꯤ ꯃꯇꯨꯡ ꯏꯜꯂꯒ ꯆꯠꯀꯗꯕꯅꯤ ꯍꯥꯏꯕꯁꯦ, ꯍꯥꯏꯔꯤꯕ ꯑꯉꯥꯡꯗꯨꯅ ꯇꯨꯡꯗ ꯂꯩꯕ ꯃꯇꯝꯗ ꯎꯠ ꯐꯥꯎꯕꯗ ꯆꯠꯇꯦ꯫ ꯎꯠꯇꯨꯒꯤ ꯃꯥꯡꯗ ꯑꯉꯥꯡ, ꯉꯁꯥꯏꯒꯤ ꯑꯉꯥꯡꯗꯨꯅ ꯃꯥꯡꯗ ꯊꯝꯂꯛꯄ ꯃꯇꯝꯗ ꯎꯠꯅ ꯆꯠꯂꯤꯕꯁꯦ, ꯃꯁꯤꯗꯒꯤ ꯑꯩꯈꯣꯏ ꯈꯨꯗꯤꯡꯃꯛ ꯄꯔꯥ ꯂꯧꯁꯤꯜꯂꯁꯤ꯫ ꯃꯗꯨꯗꯤ ꯀꯔꯤꯅꯣ ꯍꯥꯏꯕ ꯃꯇꯝꯗ, ꯑꯜꯂꯥꯍꯒꯤ ꯅꯕꯤ ꯃꯇꯝ ꯄꯨꯝꯅꯃꯛꯇ ꯑꯩꯈꯣꯏꯒꯤ ꯖꯤꯟꯗꯒꯤ, ꯑꯩꯈꯣꯏꯒꯤ ꯄꯨꯟꯁꯤ ꯑꯁꯤꯗ ꯃꯍꯥꯛꯄꯨ ꯃꯥꯡꯗ ꯊꯝꯂꯒ ꯃꯍꯥꯛꯀꯤ ꯇꯔꯤꯀꯥꯗ ꯄꯨꯟꯁꯤ ꯂꯦꯜꯂꯨ ꯍꯥꯏꯕꯁꯦ ꯍꯥꯏꯔꯤꯕ ꯎꯠ ꯑꯗꯨꯅ ꯄꯔꯥ ꯇꯝꯕꯤꯕꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯄꯨ ꯃꯧꯠꯀꯤ ꯄꯨꯡꯖꯥ ꯑꯗꯨ ꯐꯥꯎꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯅꯛꯁꯦ ꯀꯗꯝꯗ ꯄꯨꯟꯁꯤ ꯂꯦꯟꯕ ꯉꯝꯕꯒꯤ ꯄꯥꯡꯒꯜ ꯑꯜꯂꯥꯍꯅ ꯍꯥꯞꯄꯤꯕ ꯑꯣꯏꯁꯅꯨ꯫ صلاة سلام على المصطفى، صلاة سلام على المصطفى، صلاة سلام على المصطفى، نبي ورايا وحي وفا، عليك صلاة، عليك سلام، عليك ثنايا حياة النبي ونور فدايا، حياة النبي، ہم تجھ پر فدايا، حياة النبي، ہم تجھ پر فدايا، حياة النبي۔ ꯑꯜꯂꯥꯍꯒꯤ ꯅꯕꯤ ꯄꯨꯔꯒ ꯆꯠꯈ꯭ꯔꯦ꯫ ꯆꯠꯄ ꯃꯇꯝꯗ ꯉꯁꯥꯏꯒꯤ ꯅꯨꯃꯤꯠ ꯍꯨꯝꯅꯤꯒꯤ ꯃꯃꯥꯡꯗ ꯆꯠꯈꯤꯕ ꯑꯗꯨꯒꯨꯝꯂꯕ ꯀꯥꯐꯤꯂꯥ ꯋꯥꯂꯥꯁꯤꯡ ꯑꯗꯣ ꯂꯝꯕꯤ ꯇꯪꯈꯥꯏꯗ ꯍꯂꯤꯃꯥꯒꯤ ꯎꯠꯁꯤꯒ ꯊꯦꯡꯅꯔꯦ꯫ ꯍꯂꯤꯃꯥ ꯍꯣꯏꯒ ꯅꯨꯃꯤꯠ ꯍꯨꯝꯅꯤꯒꯤ ꯃꯃꯥꯡꯗ ꯆꯠꯈꯤꯕ ꯀꯥꯐꯤꯂꯥ ꯋꯥꯂꯥꯁꯤꯡ ꯑꯗꯨꯒ ꯂꯝꯕꯤ ꯇꯪꯈꯥꯏꯗ ꯊꯦꯡꯅꯔꯦ꯫ ꯀꯌꯥ ꯌꯥꯝꯅ ꯌꯥꯡꯅ ꯆꯠꯈ꯭ꯔꯕꯅꯣ ꯌꯦꯡꯉꯨ꯫ ꯑꯉꯛꯄ ꯑꯃ ꯑꯣꯏꯍꯧꯋꯤ ꯀꯥꯐꯤꯂꯥ ꯋꯥꯂꯥꯁꯤꯡ ꯑꯗꯨ꯫ ꯀꯔꯤ? ꯌꯥꯝꯅ ꯃꯄꯥꯡꯒꯜ ꯁꯣꯟꯕ, ꯈꯣꯡꯀꯥꯞ ꯑꯃ ꯑꯅꯤ ꯊꯥꯡꯂꯒ ꯑꯃꯨꯛꯇꯪ ꯀꯨꯟꯗꯕ ꯌꯥꯗꯕ ꯎꯠ ꯑꯁꯤꯅ ꯉꯁꯤ ꯅꯨꯃꯤꯠ ꯍꯨꯝꯅꯤꯒꯤ ꯇꯨꯡꯗ ꯑꯩꯈꯣꯏꯒꯤ ꯇꯨꯡꯗ ꯂꯩꯍꯧꯔꯕ, ꯅꯨꯃꯤꯠ ꯍꯨꯝꯅꯤ ꯑꯩꯈꯣꯏꯅ ꯍꯥꯟꯅ ꯂꯥꯛꯑꯕ, ꯑꯗꯨꯒ ꯉꯁꯤ ꯑꯩꯈꯣꯏꯗꯒꯤ ꯃꯥꯡ ꯊꯥꯔꯒ ꯆꯠꯈ꯭ꯔꯤꯕꯁꯦ ꯍꯥꯏꯕꯁꯤꯗ ꯃꯈꯣꯏꯁꯤ ꯅꯤꯝꯐꯨ ꯅꯤꯝꯐꯨ ꯉꯥꯡꯅꯔꯛꯏ꯫ ꯑꯥꯈꯤꯔ ꯍꯂꯤꯃꯥꯒꯤ ꯌꯨꯝ ꯌꯧꯔꯛꯈ꯭ꯔꯦ꯫ ꯌꯨꯝ ꯌꯧꯔꯛꯂꯕ ꯃꯇꯨꯡꯗꯗꯤ ꯔꯍꯃꯇꯨꯜ ꯂꯤꯜ ꯑꯥꯂꯃꯤꯟꯒꯤ ꯕꯔꯀꯠꯇꯒꯤ ꯍꯂꯤꯃꯥꯒꯤ ꯌꯨꯝꯒꯤ ꯑꯀꯣꯏꯕꯗ ꯇꯥꯖꯣ ꯇꯥꯖꯥ ꯉꯁꯥꯏꯒꯤ ꯑꯁꯪ ꯑꯃꯥꯟ ꯅꯥꯄꯤ ꯁꯤꯡꯕꯤ ꯌꯥꯝꯅ ꯐꯖꯅ ꯍꯧꯔꯛꯂꯦ꯫ ꯑꯃꯗꯤ ꯑꯗꯨꯒꯨꯝꯂꯕ ꯍꯂꯤꯃꯥꯒꯤ ꯍꯥꯃꯦꯡ ꯌꯥꯎꯁꯤꯡ ꯑꯗꯣ ꯃꯗꯨꯁꯨ ꯌꯥꯝꯅ ꯅꯣꯏ ꯄꯦꯠꯈ꯭ꯔꯦ꯫ ꯑꯗꯨꯒꯨꯝꯂꯕ ꯎꯠ, ꯔꯍꯃꯇꯨꯜ ꯂꯤꯜ ꯑꯥꯂꯃꯤꯟꯅ ꯇꯣꯡꯂꯒ ꯂꯥꯛꯄ ꯎꯠ ꯑꯗꯣ, ꯃꯗꯨꯒꯤꯗꯨꯒꯤ ꯁꯪꯒꯣꯝꯁꯤ ꯍꯂꯤꯃꯥꯒꯤ ꯃꯄꯨꯔꯣꯏꯕꯅ ꯁꯨꯝꯃꯤ꯫ ꯁꯨꯝꯕ ꯃꯇꯝꯗ ꯏꯃꯨꯡ ꯑꯗꯨꯗ ꯂꯩꯔꯤꯕ ꯕꯔꯇꯟ ꯈꯨꯗꯤꯡꯃꯛꯁꯦ ꯃꯁꯤꯒꯤꯁꯤ ꯂꯣꯏꯅ ꯁꯨꯝꯂꯛꯄꯗꯁꯨ ꯁꯪꯒꯣꯝꯗꯣ ꯁꯨꯝꯗꯕꯒ ꯆꯞ ꯃꯥꯟꯅꯩ꯫ ꯀꯌꯥ ꯌꯥꯝꯅ ꯃꯇꯤꯛ ꯃꯒꯨꯟ ꯂꯩꯈ꯭ꯔꯕꯅꯣ ꯌꯦꯡꯉꯨ꯫ ꯑꯜꯂꯥꯍꯒꯤ ꯅꯕꯤꯒꯤ ꯂꯣꯏꯅꯃꯛ ꯁꯨꯃꯥꯏꯅ ꯁꯨꯝ ꯂꯩꯔꯛꯄꯗꯒꯤ ꯑꯥꯈꯤꯔ ꯍꯂꯤꯃꯥꯒꯤ ꯍꯥꯃꯦꯡ ꯌꯥꯎꯁꯤꯡꯁꯤꯅ ꯁꯨꯝ ꯅꯣꯏꯕ, ꯑꯇꯣꯞꯄ ꯃꯤꯁꯤꯡꯗꯨꯒꯤ ꯍꯥꯃꯦꯡ ꯌꯥꯎꯅ ꯁꯨꯝ ꯀꯪꯁꯜꯂꯛꯄ꯫ ꯃꯁꯤꯗꯒꯤ ꯃꯈꯣꯏꯅ ꯌꯦꯡꯉꯤ, ꯍꯂꯤꯃꯥꯅ ꯆꯥꯔꯤꯕ ꯍꯥꯃꯦꯡ ꯌꯥꯎ ꯆꯥꯔꯤꯕ ꯃꯔꯛꯇꯣ, ꯃꯗꯨꯗ ꯃꯈꯣꯏꯒꯤ ꯁꯥ ꯍꯥꯃꯦꯡ ꯌꯥꯎꯗꯨꯁꯨ ꯇꯥꯟꯁꯜꯂꯤ꯫ ꯃꯇꯝꯗꯨꯗꯁꯨ ꯍꯂꯤꯃꯥꯒꯤ ꯍꯥꯃꯦꯡ ꯌꯥꯎꯅ ꯅꯣꯏ ꯄꯦꯠꯄ ꯑꯗꯨꯒꯨꯝꯅ ꯅꯣꯏ ꯄꯦꯠꯂꯣ ꯌꯥꯗꯦ, ꯃꯈꯣꯏꯗꯤ ꯁꯨꯝ ꯃꯌꯥꯡ ꯀꯪꯁꯜꯂꯛꯏ꯫ ꯑꯥꯈꯤꯔ ꯀꯥꯐꯤꯂꯥ ꯋꯥꯂꯥꯁꯤꯡ ꯑꯗꯨꯒꯤ ꯃꯤꯑꯣꯏꯁꯤꯡꯅ ꯌꯦꯡꯉꯤ, ꯅꯣꯡꯃꯗꯤ ꯍꯥꯃꯦꯡ ꯌꯥꯎꯗꯨ ꯍꯂꯤꯃꯥꯒꯤ ꯍꯥꯃꯦꯡ ꯌꯥꯎꯒꯤ ꯃꯔꯛꯇ ꯊꯥꯖꯤꯜꯂꯒ ꯌꯦꯡꯕ ꯃꯇꯝꯗ ꯍꯂꯤꯃꯥꯒꯤ ꯍꯥꯃꯦꯡ ꯌꯥꯎꯁꯤꯅ ꯖꯃꯤꯟꯗ ꯍꯦꯛꯇ ꯆꯥꯒꯦꯅ ꯃꯆꯤꯟꯁꯤ ꯅꯣꯟꯊꯕ ꯃꯇꯝꯗ ꯁꯖꯤꯛ ꯂꯩꯔꯝꯗꯕ ꯃꯐꯝꯗꯣ, ꯃꯗꯨꯁꯨ ꯑꯜꯂꯥꯍꯒꯤ ꯍꯨꯀꯨꯝꯗꯒꯤ ꯍꯦꯛꯇ ꯁꯖꯤꯛꯁꯦ ꯍꯧꯒꯠꯍꯜꯂꯤ, ꯑꯗꯨꯒ ꯍꯦꯛꯇ ꯆꯥꯍꯜꯂꯤ꯫ ꯑꯗꯨꯒ ꯑꯗꯨꯒꯨꯝꯂꯕ ꯈꯨꯡꯒꯪ ꯑꯗꯨꯒꯤ ꯑꯇꯣꯞꯄ ꯃꯤꯑꯣꯏꯁꯤꯡꯒꯤ ꯍꯥꯃꯦꯡ ꯌꯥꯎꯁꯤꯡ ꯑꯗꯨꯅ ꯆꯥꯒꯦꯅ ꯁꯖꯤꯛ ꯂꯩꯕ ꯃꯐꯝꯗ ꯃꯆꯤꯟꯁꯦ ꯍꯦꯛꯇ ꯅꯣꯟꯊꯕ ꯃꯇꯝꯗ ꯑꯗꯨꯒꯨꯝꯂꯕ ꯁꯖꯤꯛꯇꯨ ꯖꯔ ꯂꯥꯎꯅ ꯍꯦꯛꯇ ꯀꯪꯈꯤ, ꯁꯖꯤꯛ ꯑꯃ ꯐꯥꯎꯕ ꯂꯩꯍꯟꯗꯦ꯫ ꯃꯗꯨꯒꯤꯗꯨ ꯎꯕꯗꯒꯤ ꯈꯪꯉꯦ ꯃꯈꯣꯏꯅ, ꯑꯣ, ꯑꯩꯈꯣꯏꯅ ꯃꯛꯀꯥꯗꯒꯤ ꯑꯉꯥꯡꯁꯤ ꯄꯨꯕ ꯇꯥꯔꯕꯗꯤ ꯂꯨꯄꯥ ꯄꯩꯁꯥ ꯐꯪꯉꯣꯏ, ꯑꯩꯈꯣꯏꯗ ꯀꯥꯟꯅꯕ ꯐꯪꯉꯣꯏ ꯍꯥꯏꯅ ꯑꯩꯈꯣꯏꯅ ꯈꯜꯂꯒ ꯑꯉꯥꯡꯁꯤꯕꯨ ꯃꯤꯔꯥꯏꯔꯝꯕ, ꯑꯉꯥꯡꯁꯤꯕꯨ ꯊꯑꯣꯏꯔꯝꯗꯕ, ꯑꯗꯨꯒꯤ ꯃꯔꯝꯗꯒꯤ ꯑꯩꯈꯣꯏꯗ ꯃꯄꯨꯅ ꯄꯤꯕ ꯑꯗꯨꯒꯨꯝꯂꯕ ꯗꯟꯗꯤ ꯑꯃꯅꯤ꯫ ꯍꯂꯤꯃꯥꯅ ꯉꯁꯤ ꯐꯪꯂꯤꯕ ꯑꯗꯨꯒꯨꯝꯂꯕ ꯅꯨꯡꯉꯥꯏ ꯌꯥꯏꯐꯕꯁꯤꯅ ꯑꯉꯥꯡ ꯑꯁꯦ ꯁꯤꯒꯤ ꯕꯔꯀꯠꯇꯒꯤ ꯐꯪꯕꯅꯦ ꯍꯥꯏꯕꯁꯦ ꯍꯥꯏꯔꯤꯕ ꯈꯨꯡꯒꯪ ꯑꯗꯨꯒꯤ ꯃꯤꯑꯣꯏꯁꯤꯡꯗꯁꯨ ꯄꯔꯥ ꯇꯝꯕꯤꯈꯔꯦ꯫ ꯑꯥꯈꯤꯔ ꯑꯗꯨꯒꯨꯝꯂꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯊꯥ 3 ꯍꯥꯏꯔꯛꯄ ꯃꯇꯝꯗ ꯑꯜꯂꯥꯍꯒꯤ ꯅꯕꯤ ꯐꯝꯕ ꯉꯝꯈ꯭ꯔꯦ꯫ ꯊꯥ 7 ꯍꯥꯏꯔꯛꯄꯗ ꯑꯜꯂꯥꯍꯒꯤ ꯅꯕꯤ ꯆꯠꯄ ꯉꯝꯈ꯭ꯔꯦ꯫ 2.25 ꯁꯥꯜ, ꯆꯍꯤ 1ꯒ ꯊꯥ 3 ꯍꯥꯏꯔꯛꯄ ꯃꯇꯝꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯇꯤꯔ ꯑꯟꯗꯥꯖꯤ, ꯍꯥꯏꯕꯗꯤ ꯇꯦꯟ ꯀꯥꯞꯄꯗ ꯃꯍꯥꯛꯁꯨ ꯁꯤꯌꯥꯔ ꯌꯥꯔꯦ, ꯇꯦꯟ ꯀꯥꯞꯄ ꯇꯥꯟꯅꯕꯗ ꯃꯍꯥꯛꯁꯨ ꯁꯔꯨꯛ ꯌꯥꯔꯦ꯫ ꯑꯃꯗꯤ 2.25 ꯁꯥꯜ, ꯆꯍꯤ 2.5ꯒꯤ ꯄꯨꯟꯁꯤꯗ ꯃꯍꯥꯛ ꯃꯨꯛꯅꯥꯕꯥꯖꯤ, ꯍꯥꯏꯕꯗꯤ ꯃꯨꯛꯅꯥ ꯊꯥꯅꯕ, ꯃꯨꯛꯅꯥ ꯅꯝꯅꯕꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯍꯥꯛ ꯁꯔꯨꯛ ꯌꯥꯔꯦ꯫ ꯑꯇꯣꯞꯄ ꯑꯉꯥꯡꯁꯤꯡꯒ ꯃꯍꯥꯛꯀꯤ ꯄꯨꯟꯁꯤ ꯃꯔꯦꯟꯒ ꯌꯥꯝꯅ ꯈꯦꯠꯅꯩ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯄꯨꯟꯁꯤꯅ ꯇꯣꯉꯥꯜꯂꯤ꯫ ꯑꯩꯅ ꯄꯨꯔꯛꯄꯒꯤ ꯃꯛꯁꯠꯇꯤ ꯁꯤꯗ, ꯏꯃꯥ ꯏꯟꯗꯣꯜ ꯏꯆꯦ ꯃꯤꯆꯜꯁꯤꯡ, ꯑꯜꯂꯥꯍꯒꯤ ꯅꯕꯤꯒꯤ ꯇꯔꯤꯀꯥꯗ ꯑꯩꯈꯣꯏ ꯈꯨꯗꯤꯡꯃꯛ ꯄꯨꯟꯁꯤ ꯂꯦꯟꯈꯤꯕ ꯇꯥꯔꯕꯗꯤ, ꯉꯁꯥꯏꯒꯤ ꯎꯠꯅ ꯆꯠꯈꯤꯗꯕ, ꯃꯥꯕꯨ ꯃꯥꯡꯗ ꯍꯦꯛ ꯊꯝꯕꯗ ꯆꯠꯈꯤꯕ ꯑꯗꯨꯒꯨꯝꯅ ꯑꯩꯈꯣꯏꯒꯤ ꯄꯨꯟꯁꯤꯁꯦ ꯑꯆꯨꯝꯕ ꯍꯤꯗꯥꯌꯠꯀꯤ ꯂꯝꯕꯤꯗ ꯑꯜꯂꯥꯍꯅ ꯄꯨꯒꯅꯤ꯫ ꯑꯜꯂꯥꯍ ꯇꯕꯥꯔꯛ ꯇꯥꯂꯥꯅ ꯑꯩꯈꯣꯏ ꯈꯨꯗꯤꯡꯃꯛꯄꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯄꯨꯟꯁꯤ ꯃꯔꯦꯟꯗ ꯑꯩꯈꯣꯏ ꯈꯨꯗꯤꯡꯃꯛ ꯂꯦꯟꯕ ꯉꯝꯕꯒꯤ ꯄꯥꯡꯒꯜ ꯍꯥꯞꯄꯤꯕ ꯑꯣꯏꯁꯅꯨ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯃꯥ ꯏꯕꯦꯝꯃ ꯑꯥꯃꯤꯅꯥꯅ ꯅꯨꯃꯤꯠ 3ꯅꯤ ꯅꯠꯇ꯭ꯔꯒ ꯅꯨꯃꯤꯠ 7ꯅꯤ ꯀꯅꯥ ꯍꯨꯖꯨꯔ ꯁꯜꯂꯜꯂꯥꯍꯨ ꯑꯂꯩꯍꯤ ꯋꯁꯜꯂꯝꯕꯨ ꯃꯕꯨꯛ ꯄꯤꯊꯛꯈꯤ꯫ ꯃꯊꯪꯗ ꯁꯨꯋꯩꯋꯥꯅ ꯍꯨꯖꯨꯔꯒꯤ ꯃꯕꯨꯛ ꯄꯤꯊꯛꯈꯤ꯫ ꯃꯊꯪꯗ ꯍꯂꯤꯃꯥꯅ ꯆꯍꯤ 2 ꯍꯨꯖꯨꯔꯒꯤ ꯃꯕꯨꯛ ꯄꯤꯊꯛꯈꯤ꯫ ꯌꯣꯛꯄꯤꯈꯤꯕꯅ ꯆꯍꯤ 5ꯅꯤ꯫ ꯀꯅꯥꯅ? ꯍꯂꯤꯃꯥꯅ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 6 ꯁꯨꯕꯗ ꯃꯃꯥ ꯏꯕꯦꯝꯃ ꯑꯥꯃꯤꯅꯥ ꯃꯀꯥꯃꯦ ꯑꯕꯨꯋꯥꯗ ꯂꯩꯈꯤꯗꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯃꯥꯁꯦ ꯃꯁꯤꯒ ꯑꯜꯂꯥꯍꯒꯤ ꯅꯕꯤꯒ ꯀꯗꯥꯏꯗ ꯃꯄꯥꯒꯤ ꯖꯤꯌꯥꯔꯠ ꯇꯧꯔꯨꯁꯤ ꯍꯥꯏꯅ ꯃꯛꯀꯥꯗ ꯆꯠꯂꯤ, ꯃꯗꯤꯅꯥꯗ ꯆꯠꯂꯤ, ꯖꯤꯌꯥꯔꯠ ꯇꯧꯔꯝꯃꯤ꯫ ꯖꯤꯌꯥꯔꯠ ꯇꯧꯔꯒ ꯍꯜꯂꯛꯄ ꯃꯇꯝꯗ ꯂꯝꯈꯥꯡꯗ ꯉꯁꯥꯏꯒꯤ ꯑꯥꯃꯤꯅꯥꯁꯤꯁꯨ ꯀꯣꯂꯦꯔꯥꯒꯤ ꯂꯥꯏꯅꯥ ꯅꯥꯔꯛꯇꯨꯅ ꯃꯍꯥꯛ ꯃꯐꯝꯗꯨꯗ ꯀꯗꯥꯏꯗ ꯃꯀꯥꯃꯦ ꯑꯕ꯭ꯋꯥ ꯍꯥꯏꯔꯤꯕ ꯃꯐꯝꯗꯨꯗ ꯃꯍꯥꯛ ꯂꯩꯈꯤꯗꯕꯅꯤ꯫ ꯑꯥꯃꯤꯅꯥ ꯃꯇꯝꯗꯨꯗ ꯃꯍꯥꯛ ꯆꯍꯤ ꯀꯌꯥ ꯁꯨꯔꯦ? ꯆꯍꯤ 20 ꯁꯨꯔꯦ꯫ ꯑꯥꯃꯤꯅꯥꯅ ꯂꯩꯈꯤꯗꯕ ꯅꯨꯃꯤꯠꯁꯦ ꯃꯁꯤ ꯐꯥꯎꯕꯗ ꯆꯍꯤ 20 ꯑꯥꯃꯤꯅꯥ ꯁꯨꯈ꯭ꯔꯦ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 4ꯒ ꯊꯥ 2ꯒ ꯅꯨꯃꯤꯠ 8ꯅꯤ ꯁꯨꯕꯗ ꯃꯕꯨꯙꯧ ꯑꯕꯗꯨꯜ ꯃꯨꯠꯇꯂꯤꯕ ꯂꯩꯈꯤꯗꯦ꯫ ꯃꯕꯨꯙꯧꯒꯤ ꯆꯍꯤ ꯃꯇꯝꯗꯨꯗ 110 ꯗꯨꯅꯤꯌꯥꯗ ꯄꯨꯟꯁꯤꯔꯝꯃꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝ ꯆꯍꯤ 12 ꯁꯨꯕꯗ ꯃꯄꯟꯊꯧ ꯑꯕꯨ ꯇꯥꯂꯤꯕꯀ ꯁꯥꯝꯗ ꯂꯂꯣꯟꯕ ꯆꯠꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 25 ꯁꯨꯕꯗ ꯈꯗꯤꯖꯥꯒ ꯅꯤꯀꯥ ꯇꯧꯈꯤꯕꯅꯤ꯫ ꯃꯇꯝꯗꯨꯗ ꯈꯗꯤꯖꯥꯒꯤ ꯆꯍꯤ 40 ꯁꯨꯔꯦ꯫ ꯑꯩ ꯕꯌꯥꯟꯗ ꯊꯝꯂꯛꯑꯔꯣꯏꯒꯦ, ꯇꯦꯜꯂꯞꯅ ꯋꯥꯔꯤ ꯑꯣꯏꯅ ꯃꯥꯒꯤ ꯑꯔꯣꯏꯕ ꯇꯥꯡꯀꯛꯇꯨ ꯐꯥꯎꯕ ꯑꯩ ꯊꯔꯝꯃꯒꯦ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 30 ꯁꯨꯕꯗ ꯀꯧꯝꯒꯤ ꯃꯥꯏꯀꯩꯗꯒꯤ ꯑꯜ ꯑꯃꯤꯟꯒꯤ ꯇꯥꯏꯇꯜ ꯐꯪꯈꯤꯕꯅꯤ꯫ ꯍꯖꯔꯠ ꯃꯨꯍꯝꯃꯗꯀꯤ ꯆꯍꯤ 35 ꯁꯨꯕꯗ ꯀꯥꯕꯥꯒꯤ ꯗꯤꯋꯥꯔꯗ ꯍꯖꯔꯦ ꯑꯁꯋꯗ ꯊꯥꯡꯖꯟꯈꯤꯕꯅꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 37 ꯁꯨꯕꯗ ꯒꯥꯔꯦ ꯍꯤꯔꯥꯗ ꯃꯇꯣꯝꯇ ꯏꯕꯥꯗꯠ ꯇꯧꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 40 ꯁꯨꯕꯗ ꯅꯨꯕꯨꯋꯠ ꯐꯪꯗꯨꯅ ꯋꯥꯍꯤ ꯂꯥꯛꯄ ꯍꯧꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 43 ꯁꯨꯕ ꯅꯕꯋꯤ 3ꯗ ꯃꯤꯑꯣꯏ 40ꯅ ꯏꯁꯂꯥꯝ ꯀꯕꯨꯜ ꯇꯧꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 45 ꯁꯨꯕ ꯅꯕꯋꯤ 5ꯗ ꯍꯕꯁꯥꯒꯤ ꯃꯥꯏꯀꯩꯗ ꯍꯤꯖꯔꯠ ꯇꯧꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 46 ꯁꯨꯕ ꯅꯕꯋꯤ 6ꯇ ꯍꯖꯔꯠ ꯍꯝꯖꯥ ꯔꯖꯤꯌꯜꯂꯥꯍꯨ ꯇꯥꯂꯥ ꯑꯟꯍꯨ ꯑꯃꯁꯨꯡ ꯍꯖꯔꯠ ꯎꯃꯔ ꯔꯖꯤꯌꯜꯂꯥꯍꯨ ꯇꯥꯂꯥ ꯑꯟꯍꯨꯅ ꯏꯁꯂꯥꯝ ꯀꯕꯨꯜ ꯇꯧꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 47 ꯁꯨꯕ ꯅꯕꯋꯤ 7ꯇ ꯀꯨꯐꯥꯔꯦ ꯀꯨꯔꯩꯁꯅ ꯃꯨꯍꯝꯃꯗꯄꯨ ꯕꯣꯏꯀꯣꯠ ꯇꯧꯈꯤ꯫ ꯃꯍꯥꯛ ꯁꯨꯑꯕꯦ ꯑꯕꯤ ꯇꯥꯂꯤꯕꯇ ꯂꯩꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯆꯍꯤ 50 ꯁꯨꯕ ꯅꯕꯋꯤ 10ꯗ ꯃꯇꯣꯟ ꯑꯕꯨ ꯇꯥꯂꯤꯕ ꯂꯩ꯫